ꯃꯌꯥꯝꯕꯨ ꯈꯨꯔꯨꯝꯖꯔꯤ꯫ ꯏꯝꯄꯦꯛ ꯇꯤꯚꯤꯅ ꯄꯔꯦꯡ ꯅꯥꯏꯅ ꯁꯟꯗꯣꯛꯆꯔꯤꯕ ꯈꯪꯃꯤꯟꯅꯁꯤ ꯃꯅꯤꯄꯨꯔꯒꯤ ꯊꯧꯔꯝ ꯑꯁꯤꯕꯨ ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯑꯍꯥꯟꯕꯃꯛꯇꯗ ꯀꯅꯦꯜ ꯁꯝꯕꯥꯟꯗꯨꯔꯥꯝꯅ ꯇꯔꯥꯝꯅ ꯑꯣꯛꯆꯔꯤ꯫ ꯉꯁꯤꯁꯨ ꯃꯤꯌꯥꯝꯒꯤꯗꯃꯛꯇ ꯌꯥꯝꯅ ꯁ꯭ꯄꯦꯁꯦꯜ ꯑꯣꯏꯕ ꯒꯦꯁ ꯑꯃꯈꯛ ꯄꯨꯗꯨꯅ ꯂꯥꯛꯆꯔꯤ꯫ ꯃꯍꯥꯛ ꯃꯁꯥꯃꯛ ꯑꯁꯤ ꯔꯛꯗꯣꯜ ꯍꯥꯏꯅ ꯈꯪꯅꯔꯤꯕ ꯑꯗꯨꯒꯨꯝꯕ ꯑꯩꯈꯣꯏꯒꯤ ꯗꯣꯜ ꯃꯈꯜ ꯑꯁꯤꯕꯨ ꯁꯦꯝꯕꯤ ꯁꯥꯕꯤꯔꯤꯕ ꯑꯃꯗꯤ ꯃꯁꯤꯕꯨ ꯇꯥꯛꯄꯤ ꯇꯝꯕꯤꯔꯤꯕ ꯃꯤꯁꯛ ꯑꯃꯈꯛꯅꯤ꯫ ꯃꯍꯥꯛꯀꯤ ꯍꯣꯠꯅꯖꯃꯟ ꯑꯁꯤꯕꯨ ꯈꯪꯕꯤꯕ ꯑꯣꯏꯅ ꯍꯥꯏꯕ ꯇꯥꯔꯦ, ꯍꯟꯗꯛ ꯃꯃꯥꯡꯒꯤ ꯆꯍꯤꯒꯤ 2022 ꯑꯁꯤꯗ ꯚꯥꯔꯠ ꯁꯔꯀꯥꯔꯅ ꯄꯤꯕ ꯂꯝꯖꯤꯡꯅꯤꯡꯉꯥꯏ ꯑꯣꯏꯔꯕ ꯄꯗꯃ ꯁ꯭ꯔꯤ ꯑꯦꯋꯥꯔꯗ ꯑꯁꯤꯕꯨ ꯃꯍꯥꯛꯇ ꯈꯨꯗꯣꯜ ꯇꯝꯕꯤꯔꯛꯈ꯭ꯔꯕ ꯑꯗꯨꯒꯨꯝꯕ ꯑꯩꯈꯣꯏꯒꯤ ꯂꯝꯗꯝ ꯑꯁꯤꯒꯤ ꯍꯥꯏꯕ ꯇꯥꯔꯦ, ꯌꯥꯝꯅ ꯆꯥꯎꯊꯣꯛꯆꯅꯤꯡꯉꯥꯏ ꯑꯣꯏꯔꯕ ꯑꯗꯨꯒꯨꯝꯕ ꯑꯥꯔꯇꯤꯁ ꯑꯃꯈꯛꯅꯤ꯫ ꯃꯌꯥꯝꯗ ꯊꯤꯟꯊꯕ ꯂꯩꯇꯅ ꯑꯩꯈꯣꯏꯒꯤ ꯉꯁꯤꯒꯤ ꯒꯦꯁ ꯑꯁꯤ ꯁꯛ ꯇꯥꯛꯆꯒꯦ꯫ Ladies and gentlemen, please welcome Padma Shri ꯑꯣꯖꯥ ꯀꯣꯟꯁꯝ ꯏꯕꯣꯝꯆꯥ꯫ ꯈꯨꯔꯨꯝꯖꯔꯤ꯫ ꯑꯣꯖꯥ, ꯑꯍꯥꯟꯕꯃꯛꯇꯗ ꯑꯩꯈꯣꯏꯒꯤ ꯈꯪꯃꯤꯟꯅꯁꯤ ꯃꯅꯤꯄꯨꯔꯒꯤ ꯊꯧꯔꯝ ꯑꯁꯤ ꯑꯣꯖꯥ ꯇꯔꯥꯝꯅ ꯑꯣꯛꯆꯔꯤ ꯑꯣꯖꯥ꯫ ꯑꯣꯖꯥꯗꯣ ꯑꯩꯈꯣꯏꯒꯤ ꯑꯣꯖꯥꯒ ꯑꯩꯒ ꯐꯝꯃꯤꯟꯅꯔꯤꯁꯤꯒꯤ ꯍꯥꯏꯕ ꯇꯥꯔꯦ, ꯃꯅꯤꯡꯗꯁꯨ ꯑꯩꯈꯣꯏꯅ ꯔꯛꯗꯣꯜ ꯍꯥꯏꯔꯤꯕ ꯗꯣꯜ ꯃꯈꯜ ꯃꯌꯥꯝ ꯑꯃꯈꯛꯁꯦ ꯑꯩꯈꯣꯏꯅ ꯎꯕꯗꯤ ꯐꯪꯖꯔꯦ ꯑꯣꯖꯥ꯫ ꯑꯗꯨꯕꯨ ꯑꯣꯖꯥ, ꯑꯩꯈꯣꯏꯒꯤ ꯚ꯭ꯌꯨꯋꯔꯁ ꯃꯌꯥꯝ ꯑꯃꯁꯨꯡ ꯑꯩ ꯏꯁꯥꯃꯛꯁꯦ ꯁꯤ ꯈꯪꯅꯕꯒꯤꯗꯃꯛꯇ ꯍꯥꯏꯕ ꯇꯥꯔꯦ ꯑꯣꯖꯥ, ꯔꯛꯗꯣꯜꯁꯤ ꯀꯔꯤꯅꯣ ꯍꯥꯏꯕꯁꯦ ꯁꯤ ꯑꯝꯇꯪ ꯁꯟꯗꯣꯛꯅ ꯇꯥꯛꯄꯤꯌꯨ꯫ ꯑꯩꯈꯣꯏ ꯔꯛꯗꯣꯜꯁꯤ ꯊꯥꯏꯅꯒꯤ ꯑꯩꯈꯣꯏꯒꯤ ꯇ꯭ꯔꯦꯗꯤꯁꯅꯦꯜ ꯑꯣꯏꯕ, ꯑꯩꯈꯣꯏ ꯃꯅꯤꯄꯨꯔꯒꯤ ꯊꯥꯏꯅ ꯑꯩꯈꯣꯏ ꯄꯨꯋꯥꯔꯤꯗꯒꯤ, ꯄꯨꯋꯥꯔꯤꯒ ꯁꯥꯒꯣꯟꯅꯔꯒ ꯂꯩꯔꯝꯂꯕ ꯂꯥꯏ ꯐꯤꯗꯤꯕꯤ ꯍꯥꯏꯕ ꯃꯈꯜ ꯑꯗꯨꯗꯒꯤ, ꯍꯥꯏꯕꯗꯤ ꯂꯥꯏ ꯐꯤꯗꯤꯕꯤꯁꯤꯅ ꯑꯩꯈꯣꯏ ꯐꯤ ꯉꯥꯛꯇꯅ ꯁꯥꯕ ꯃꯈꯜꯒꯤ ꯂꯥꯏ ꯐꯤꯗꯤꯕꯤ ꯑꯣꯏꯕ꯫ ꯑꯗꯨꯗꯒꯤ ꯈꯤꯇꯪ ꯃꯇꯝꯒꯤ ꯃꯇꯨꯡ ꯏꯟꯅ ꯑꯩꯈꯣꯏ ꯈꯤꯇꯪ ꯁꯦꯝꯗꯣꯛ ꯁꯥꯗꯣꯛꯑꯒ ꯃꯇꯝꯒ ꯆꯨꯅꯕ ꯑꯩꯈꯣꯏꯒꯤ ꯗ꯭ꯔꯦꯁꯇꯒꯤ ꯑꯗꯒꯤ ꯃꯥꯒꯤ ꯌꯦꯡꯕꯗ ꯅꯨꯡꯉꯥꯏꯅꯕꯒꯤ ꯑꯗꯨꯒꯨꯝꯕ ꯃꯈꯜꯁꯤꯡ ꯁꯦꯝꯗꯣꯛ ꯁꯥꯗꯣꯛ, ꯏꯅꯣꯚꯦꯇꯤꯞ ꯃꯣꯗꯦꯜꯅꯤ ꯃꯁꯤꯅ꯫ ꯑꯗꯨꯅ ꯑꯩꯈꯣꯏꯒꯤ ꯗꯣꯜꯁꯤ ꯃꯅꯨꯡꯗꯤ ꯆꯟꯕ, ꯑꯗꯨꯒ ꯃꯥꯒꯤ ꯃꯦꯇꯔꯤꯌꯦꯜꯁꯦ ꯇꯣꯉꯥꯟ ꯇꯣꯉꯥꯟꯕ, ꯑꯗꯒꯤ ꯐꯤ, ꯑꯗꯒꯤ ꯇꯔꯥ, ꯑꯗꯒꯤ ꯆꯔꯨꯅꯆꯤꯡꯕ, ꯑꯗꯒꯤ ꯂꯩꯕꯥꯛꯅꯆꯤꯡꯕ ꯃꯥꯒꯤ ꯀꯟꯅꯕ, ꯌꯦꯡꯕ ꯅꯨꯡꯉꯥꯏꯅꯕ ꯃꯈꯜ ꯃꯌꯥꯝ ꯑꯃ ꯍꯥꯞꯆꯤꯜꯂꯒ ꯑꯗꯨꯃꯥꯏꯅ ꯁꯦꯝꯕ, ꯑꯩꯈꯣꯏꯒꯤ ꯁ꯭ꯇꯦꯆꯨꯒ ꯌꯥꯝ ꯅꯛꯁꯤꯟꯅꯕ ꯑꯗꯨꯒꯨꯝꯕ ꯃꯈꯜꯒꯤ ꯗꯣꯜꯗꯨꯕꯨ ꯑꯩꯈꯣꯏꯅ ꯔꯛꯗꯣꯜ ꯍꯥꯏꯔꯒ ꯑꯗꯨꯝ ꯈꯪꯅꯔꯦ꯫ ꯑꯣꯖꯥꯅ ꯍꯧꯖꯤꯛ ꯄꯟꯕꯤꯕ ꯃꯇꯝꯗ ꯑꯩꯈꯣꯏ ꯇꯣꯉꯥꯟ ꯇꯣꯉꯥꯟꯕ ꯑꯩꯈꯣꯏꯒꯤ ꯃꯦꯇꯤꯔꯤꯌꯦꯜꯁ ꯃꯌꯥꯝꯁꯤꯡꯁꯤꯅ ꯁꯥꯏꯌꯦꯅ, ꯆꯔꯨꯒꯨꯝꯕ ꯑꯗꯒꯤ ꯇꯣꯉꯥꯟ ꯇꯣꯉꯥꯟꯕ ꯄꯣꯠ ꯃꯌꯥꯝꯁꯦ꯫ ꯑꯣꯖꯥ, ꯁꯤꯒꯤ ꯍꯥꯏꯔꯤꯕ ꯄꯣꯠꯂꯝ ꯆꯩꯔꯝꯁꯤꯡꯁꯤꯗꯤ ꯑꯩꯈꯣꯏꯒꯤ ꯂꯝꯗꯝꯁꯤꯗ ꯍꯥꯏꯕ ꯇꯥꯔꯦ, ꯁꯤꯗ ꯑꯗꯨꯝ ꯏꯂꯥꯏ ꯂꯥꯏꯅ ꯑꯗꯨꯝ ꯐꯪꯕ꯭ꯔꯥ ꯑꯣꯖꯥ? ꯀꯃꯥꯏꯅ ꯇꯧꯏ? ꯍꯧꯖꯤꯛꯁꯦ ꯑꯩꯈꯣꯏ ꯏꯍꯥꯟ ꯍꯥꯟꯕꯗ ꯑꯩꯈꯣꯏ ꯈ꯭ꯋꯥꯏ ꯃꯔꯨ ꯑꯣꯏꯔꯤꯁꯦ ꯆꯔꯨ ꯗꯔꯀꯥꯔ ꯂꯩꯔꯦ꯫ ꯑꯗꯒꯤ ꯇꯔꯥ ꯃꯄꯥꯟꯗꯒꯤ ꯂꯥꯛꯑꯦ꯫ ꯑꯗꯨꯒ ꯑꯗꯩ ꯑꯩꯈꯣꯏ ꯁꯤꯗ ꯃꯄꯨꯡ ꯑꯣꯏꯅ ꯑꯩꯈꯣꯏ ꯁꯤꯗ ꯁꯤꯖꯤꯟꯅꯔꯤꯁꯦ ꯆꯔꯨꯁꯤꯃ ꯂꯩꯔꯦ, ꯇꯔꯥ ꯂꯩꯔꯦ, ꯑꯗꯨꯗꯒꯤ ꯑꯩꯈꯣꯏꯒꯤ ꯏꯃꯨꯡ ꯃꯅꯨꯡꯗ ꯁꯤꯖꯤꯟꯅꯕ ꯑꯩꯈꯣꯏꯒꯤ ꯀꯣꯇꯟꯒꯤ ꯑꯩꯈꯣꯏꯒꯤ ꯕꯦꯗꯁꯤꯠꯀꯨꯝꯕ, ꯑꯗꯨꯒꯨꯝꯕꯒꯤ ꯑꯃꯟꯕ ꯍꯨꯟꯗꯣꯛꯈꯤꯒꯗꯕ ꯄꯣꯠꯁꯤꯡꯗꯣ ꯑꯩꯈꯣꯏ ꯁꯤꯗ ꯁꯤꯖꯤꯟꯅꯔꯦ꯫ ꯑꯗꯒꯤ ꯑꯃꯨꯛ ꯑꯩꯈꯣꯏ ꯁꯤꯗ ꯑꯗꯨꯝ ꯐꯪꯕ ꯂꯩꯕꯥꯛ ꯁꯤꯖꯤꯟꯅꯔꯦ꯫ ꯑꯗꯨꯒ ꯑꯗꯨꯅ ꯑꯩꯈꯣꯏꯒꯤ ꯁ꯭ꯇ꯭ꯔꯛꯆꯔ, ꯃꯥꯒꯤ ꯃꯨꯔꯇꯤꯁꯤꯃ ꯁꯥꯔꯛꯄ ꯃꯇꯝꯗꯗꯤ ꯑꯩꯈꯣꯏ ꯁꯤꯗ ꯐꯪꯕ ꯃꯦꯇꯔꯤꯌꯦꯜꯅ ꯑꯌꯥꯝꯕ ꯑꯣꯏꯔꯦ꯫ ꯑꯗꯨꯒ ꯗ꯭ꯔꯦꯁꯀꯤ ꯃꯇꯥꯡ ꯂꯥꯛꯑꯒꯗꯤ ꯑꯩꯈꯣꯏꯒꯤ ꯐꯤꯔꯣꯜꯁꯤꯡ ꯑꯗꯒꯤ ꯃꯥꯒꯤ ꯑꯔꯪ ꯑꯔꯥꯛꯁꯤꯡꯁꯤꯗꯤ ꯃꯄꯥꯟꯗꯒꯤ ꯂꯥꯛꯄꯅ ꯑꯌꯥꯝꯕ ꯑꯣꯏꯔꯦ꯫ ꯖꯃꯀꯤꯒꯨꯝꯕꯁꯦ꯫ ꯑꯗꯨꯒ ꯑꯩꯈꯣꯏꯒꯤ ꯑꯣꯏꯕ ꯁꯤꯅ ꯖꯃꯀꯤꯒꯨꯝꯕ, ꯑꯗꯩ ꯂꯦꯁꯀꯨꯝꯕ, ꯁꯤꯅ ꯃꯄꯥꯟꯒꯤ ꯑꯣꯏꯔꯦ꯫ ꯑꯗꯨ ꯃꯄꯥꯟꯒꯤ ꯍꯥꯏꯕꯗꯤ ꯑꯩꯈꯣꯏꯒꯤ ꯔꯥꯙꯥ ꯀ꯭ꯔꯤꯁꯅꯒꯨꯝꯕ ꯑꯔꯪ ꯑꯔꯥꯛ ꯆꯪꯕ ꯄꯣꯠꯁꯤꯡꯒꯤ꯫ ꯑꯗꯨꯒ ꯑꯩꯈꯣꯏꯒꯤ ꯑꯣꯏꯕ ꯀꯜꯆꯔꯒ ꯃꯔꯤ ꯂꯩꯅꯕ ꯗꯣꯜꯁꯤꯡ ꯁꯥꯕ ꯃꯇꯝꯗꯗꯤ ꯑꯩꯈꯣꯏ ꯁꯤꯗ ꯑꯗꯨꯝ ꯐꯪꯕ ꯐꯤꯔꯣꯜꯁꯤꯡ, ꯀꯔꯤꯁꯤꯡꯁꯤꯅ ꯑꯗꯨꯝ ꯃꯄꯥꯟꯒꯤ ꯄꯣꯠ ꯌꯥꯎꯗ꯭ꯔꯒꯁꯨ ꯁꯤꯅ ꯑꯗꯨꯝ ꯁꯥꯕ ꯌꯥꯔꯦ꯫ ꯍꯣꯏ ꯑꯣꯖꯥ, ꯑꯗꯣ ꯍꯧꯖꯤꯛꯁꯨ ꯇꯥꯛꯄꯤꯔꯤꯀꯣ ꯑꯣꯖꯥ꯫ ꯑꯗꯣ ꯑꯩꯈꯣꯏꯅ ꯑꯃꯨꯛ ꯈꯪꯖꯅꯤꯡꯕꯁꯦ ꯑꯣꯖꯥ, ꯑꯣꯖꯥꯒ ꯏꯕꯥꯅꯤꯁꯦ ꯐꯝꯃꯤꯟꯅꯖꯔꯤꯉꯩꯁꯤꯗ ꯍꯥꯏꯕ ꯇꯥꯔꯦꯀꯣ ꯑꯣꯖꯥ, ꯑꯩꯈꯣꯏꯅ ꯑꯣꯖꯥꯒꯤ ꯋꯥꯔꯛꯁꯣꯞꯁꯤꯗ ꯍꯥꯏꯕ ꯇꯥꯔꯦ, ꯑꯩꯈꯣꯏꯅ ꯇꯣꯉꯥꯟ ꯇꯣꯉꯥꯟꯕ ꯑꯩꯈꯣꯏꯅ ꯁꯥꯕꯗꯤ ꯂꯣꯏꯗ꯭ꯔꯤꯕ ꯁꯤꯒꯨꯝꯕ ꯄꯣꯠꯂꯝ ꯆꯩꯔꯝ ꯈꯔꯗꯤ ꯎꯏꯌꯦꯕꯀꯣ ꯑꯣꯖꯥ꯫ ꯑꯗꯣ ꯃꯃꯥꯡꯗ ꯑꯩꯈꯣꯏꯅ ꯁꯤꯒꯤ ꯏꯟꯇꯔꯚ꯭ꯌꯨꯁꯤꯒꯤ ꯃꯃꯥꯡꯗ ꯑꯣꯖꯥꯅ ꯇꯥꯛꯄꯤꯈꯤꯕ ꯃꯇꯝꯗ ꯅꯣꯡꯃꯗ ꯁꯥꯕ ꯌꯥꯕ ꯑꯗꯨꯒꯨꯝꯕ ꯄꯣꯠꯁꯛ, ꯗꯣꯜꯗꯤ ꯅꯠꯇꯦꯅ ꯇꯥꯛꯄꯤꯈꯤꯕꯀꯣ ꯑꯣꯖꯥ꯫ ꯆꯨꯝꯃꯦ, ꯆꯨꯝꯃꯦ꯫ ꯑꯗꯨꯕꯨ ꯑꯩꯈꯣꯏꯒꯤ ꯈꯤꯇꯪ ꯈꯪꯖꯍꯧꯅꯕ ꯍꯥꯏꯕ ꯇꯥꯔꯦꯀꯣ, ꯍꯣꯏ꯫ ꯗꯦꯃꯣꯟꯁꯇ꯭ꯔꯦꯁꯟꯒꯨꯝꯕ ꯃꯆꯥ ꯑꯃꯇꯪ ꯀꯃꯥꯏꯅ ꯇꯧꯔꯒ ꯁꯥꯕꯅꯣ ꯍꯥꯏꯕꯗꯣ ꯑꯗꯨ ꯃꯆꯥ ꯑꯃꯇꯪ ꯑꯣꯖꯥꯅ ꯎꯠꯄꯤꯔꯒꯗꯤ ꯌꯥꯏ, ꯀꯩꯁꯨ ꯀꯥꯏꯗꯦ꯫ ꯌꯥꯝ ꯅꯨꯡꯉꯥꯏꯖꯅꯤ ꯑꯣꯖꯥ꯫ ꯌꯥꯏ, ꯑꯩ ꯇꯧꯖꯒꯦ꯫ ꯅꯨꯡꯉꯥꯏꯖꯩ ꯑꯣꯖꯥ꯫ ꯑꯣꯖꯥ, ꯑꯗꯨ ꯑꯩꯈꯣꯏꯅ ꯁꯨꯃꯥꯏꯅ ꯑꯩꯈꯣꯏꯒꯤ ꯂꯥꯏꯙꯤꯁꯦ ꯍꯥꯏꯕ ꯇꯥꯔꯦ, ꯃꯥꯁꯦ ꯐꯨꯜ ꯁꯨꯃꯥꯏꯅ ꯑꯩꯈꯣꯏꯅ ꯃꯤꯠꯃꯥꯡꯗ ꯎꯔꯤꯕ ꯁꯤꯒꯨꯝꯕ ꯀꯝꯄ꯭ꯂꯤꯠ ꯑꯣꯏꯕ ꯑꯩꯈꯣꯏꯒꯤ ꯂꯥꯏꯙꯤꯁꯦ, ꯁꯤꯒꯤꯁꯤꯃ ꯑꯣꯏꯅꯕ ꯍꯣꯠꯅꯕ ꯃꯇꯝꯗ ꯑꯣꯖꯥ, ꯃꯇꯝꯁꯦ ꯀꯌꯥꯝꯗꯤ ꯆꯪꯉꯤ? ꯑꯩꯈꯣꯏ ꯁꯤꯒꯤ, ꯑꯩꯈꯣꯏꯒꯤꯁꯤꯅ ꯃꯇꯝꯗꯤ ꯈꯤꯇꯪ ꯆꯪꯉꯦ꯫ ꯑꯗꯒꯤ ꯑꯩꯈꯣꯏ ꯃꯥꯏ ꯁꯥꯏꯖꯇꯁꯨ ꯈꯔꯗꯤ ꯑꯗꯨꯝ ꯃꯈꯥ ꯄꯣꯜꯂꯦ꯫ ꯑꯗꯨꯅ ꯑꯩꯈꯣꯏ ꯈꯔ ꯃꯦꯗꯤꯌꯝ ꯑꯣꯏꯕ, ꯍꯥꯏꯗꯤ ꯏꯟꯆꯤ 10, 12 ꯋꯥꯡꯕ ꯂꯥꯏꯁꯦ, ꯁꯤꯒꯤꯁꯤꯃ ꯑꯩꯈꯣꯏꯒꯤ ꯑꯃ ꯇꯁꯦꯡꯅ ꯑꯃ ꯁꯥꯕ ꯍꯥꯏꯔꯒꯗꯤ ꯑꯩꯈꯣꯏ ꯍꯞꯇꯥ ꯑꯃꯗꯒꯤꯗꯤ ꯑꯗꯨꯝ ꯁꯨꯡꯁꯣꯏ ꯁꯣꯏꯗꯅ ꯆꯪꯉꯤ꯫ ꯀꯩꯒꯤꯅꯣ ꯍꯥꯏꯕꯁꯤꯗꯩꯗ ꯑꯩꯈꯣꯏꯒꯤ ꯐꯥꯔꯁ ꯆꯔꯨꯁꯤ ꯑꯩꯈꯣꯏ ꯑꯀꯟꯕ ꯄꯣꯠ ꯑꯣꯏꯕꯅꯤꯅ, ꯇꯦꯛꯀꯟꯕ ꯑꯀꯟꯕ ꯑꯣꯏꯕꯅꯤꯅ ꯑꯩꯈꯣꯏ ꯏꯁꯤꯡ ꯇꯤꯡꯉꯅꯤ꯫ ꯑꯗꯨꯒ ꯃꯥꯒꯤ ꯁ꯭ꯀꯦꯂꯦꯇꯟ ꯐꯤꯒꯔꯁꯤꯃ ꯁꯥꯀꯥꯟꯗ, ꯑꯗꯨꯒꯤ ꯄꯣꯠꯁꯦ, ꯆꯣꯠꯈꯤꯕ ꯄꯣꯠꯁꯦ ꯑꯃꯨꯛ ꯀꯪꯍꯟꯕ ꯑꯃ ꯆꯪꯕ꯫ ꯑꯗꯒꯤ ꯑꯃꯨꯛ ꯑꯗꯨꯒꯤ ꯃꯊꯛꯇ ꯑꯩꯈꯣꯏꯅ ꯐꯤꯅ ꯑꯃꯨꯛ ꯔꯥꯎꯟ ꯑꯃ ꯒꯝꯒ ꯇꯧꯔ ꯌꯦꯠꯂꯦ꯫ ꯑꯗꯨ ꯍꯦꯟꯅ ꯀꯟꯅꯕꯒꯤ꯫ ꯑꯗꯨꯅ ꯑꯗꯨꯒꯤꯗꯣ ꯑꯃꯨꯛ ꯒꯝ ꯌꯥꯎꯕꯅꯤꯅ ꯑꯗꯨꯁꯨ ꯑꯃꯨꯛ ꯀꯪꯍꯟꯕ꯫ ꯑꯗꯒꯤ ꯑꯗꯨ ꯀꯪꯍꯜꯂ ꯃꯇꯨꯡꯗ ꯑꯩꯈꯣꯏꯒꯤ ꯃꯥꯒꯤ ꯑꯦꯅꯥꯇꯣꯃꯤꯒꯤ ꯁꯔꯨꯛ ꯈꯔ ꯑꯩꯈꯣꯏ ꯂꯩꯕꯥꯛ ꯁꯤꯖꯤꯟꯅꯩ꯫ ꯂꯩꯕꯥꯛꯁꯦ ꯑꯃꯨꯛ ꯁꯦꯝꯃꯀꯥꯟꯗ, ꯊꯣꯝꯃꯀꯥꯟꯗ ꯑꯃꯨꯛ ꯀꯪꯍꯟꯕ꯫ ꯑꯗꯒꯤ ꯑꯃꯨꯛ ꯑꯗꯨ ꯀꯪꯉꯀꯥꯟꯗ ꯑꯩꯈꯣꯏꯒꯤ ꯆꯦꯛꯈꯥꯏꯗꯅꯕ ꯐꯤ ꯂꯥꯌꯔ ꯑꯃꯃꯨꯛ ꯊꯥꯏ꯫ ꯑꯗ ꯐꯤ ꯂꯥꯌꯔꯁꯤ ꯑꯃꯨꯛ ꯒꯝ ꯌꯥꯎꯕꯅꯤꯅ ꯑꯗꯨꯁꯨ ꯑꯃꯨꯛ ꯀꯪꯍꯟꯕ꯫ ꯑꯗꯒꯤ ꯑꯗꯨꯒꯤ ꯃꯊꯛꯇ ꯄꯦꯟꯇꯤꯡ ꯑꯃꯨꯛ ꯂꯥꯛꯄ꯫ ꯄꯦꯟꯇꯤꯡꯁꯦ ꯑꯩꯈꯣꯏ ꯏꯅꯥꯃꯦꯜ ꯄꯦꯟꯁꯤꯅ ꯈ꯭ꯋꯥꯏꯗꯒꯤ ꯀꯨꯏꯅ ꯆꯠꯂꯦ꯫ ꯑꯗꯨꯅ ꯏꯅꯥꯃꯦꯜ ꯄꯦꯟꯁꯤꯗꯤ ꯀꯣꯠ ꯑꯃꯗ ꯅꯣꯡꯃꯗꯒꯤ ꯍꯦꯟꯅ ꯊꯥꯕ ꯌꯥꯗꯕ꯫ ꯑꯗꯨꯅ ꯀꯣꯠ ꯑꯃ ꯉꯁꯤ ꯊꯥꯈꯤꯕꯁꯤꯅ ꯍꯌꯦꯡ ꯑꯃꯨꯛ ꯔꯤꯄꯤꯠ ꯇꯧꯕ꯫ ꯑꯗ ꯀꯣꯠ ꯑꯅꯤꯔꯛꯀꯨꯝꯕ ꯅꯠꯇ꯭ꯔꯗꯤ ꯅꯥꯟꯗꯕ꯫ ꯑꯗꯨꯅ ꯑꯗꯨꯗ ꯀꯂꯔꯗ ꯅꯨꯃꯤꯠ ꯅꯤꯅꯤꯒꯨꯝꯕ ꯆꯪꯕ꯫ ꯑꯗꯒꯤ ꯗ꯭ꯔꯦꯁꯇ ꯅꯣꯡꯃꯒꯨꯝꯕ, ꯍꯥꯏꯗꯤ ꯑꯗꯣ ꯑꯩꯈꯣꯏ ꯑꯃꯨꯛ ꯁꯤꯒꯤ ꯀꯪꯕ ꯉꯥꯏꯔꯤꯉꯩꯁꯤꯗ ꯃꯥꯒꯤ ꯆꯥꯅꯕ ꯗ꯭ꯔꯦꯁꯁꯦ ꯑꯃꯨꯛ ꯊꯧꯔꯥꯡ ꯇꯧꯗꯣꯏꯅꯦꯕ꯫ ꯑꯩꯈꯣꯏ ꯂꯣꯟꯕ ꯗꯔꯀꯥꯔ ꯂꯩꯕꯅ ꯂꯣꯟꯕ, ꯌꯦꯛꯄ ꯗꯔꯀꯥꯔ ꯂꯩꯕꯅ ꯌꯦꯛꯄ꯫ ꯑꯗꯨꯃꯥꯏꯅ ꯇꯧꯔꯒ ꯑꯩꯈꯣꯏꯒꯤ ꯀꯪꯕ ꯃꯌꯥꯝꯗꯨꯒꯤ ꯇꯧꯔꯀꯥꯟꯗ ꯑꯩꯈꯣꯏ ꯍꯞꯇꯥ ꯑꯃꯗꯤ ꯁꯣꯏꯗꯅ ꯆꯪꯉꯤ꯫ ꯑꯣꯖꯥ, ꯑꯗꯣ ꯑꯩꯈꯣꯏꯅ ꯁꯤ ꯁꯨꯝ ꯎꯖꯕ ꯃꯇꯝꯁꯤꯗ ꯑꯩꯈꯣꯏꯅ ꯗ꯭ꯔꯦꯁꯀꯤ ꯃꯇꯥꯡꯁꯤ ꯌꯦꯡꯕ ꯃꯇꯝꯁꯤꯗ ꯑꯩꯈꯣꯏ ꯑꯃꯠꯇ ꯍꯦꯛꯇ ꯋꯥꯠꯇꯕ ꯍꯥꯏꯕ ꯇꯥꯔꯒꯁꯨ, ꯃꯤꯅꯤꯌꯦꯆꯔ ꯐꯅꯌꯥꯝ ꯑꯣꯏꯕ ꯇꯥꯔꯒꯁꯨ ꯑꯩꯈꯣꯏꯒꯤ ꯃꯩꯇꯩꯒꯤ ꯄꯦꯇꯔꯟꯁꯤꯡ, ꯑꯗꯒꯤ ꯑꯩꯈꯣꯏ ꯇ꯭ꯔꯥꯏꯕꯦꯜ ꯏꯆꯤꯟ ꯏꯅꯥꯎꯁꯤꯡꯒꯤ ꯄꯦꯇꯔꯟ ꯃꯌꯥꯝꯁꯦ ꯑꯃꯠꯇ ꯋꯥꯠꯇꯕꯁꯦ ꯑꯣꯖꯥ, ꯁꯤꯒꯤꯁꯤꯗꯤ ꯗ꯭ꯔꯦꯁꯀꯤ ꯃꯇꯥꯡꯁꯤꯗꯤ ꯀꯃꯥꯏꯅ ꯊꯤꯖꯤꯟꯕꯤ ꯅꯠꯇ꯭ꯔꯒ ꯀꯃꯥꯏꯅ ꯇꯧꯔꯒ ꯔꯤꯁꯔꯆ ꯇꯧꯋꯦ ꯍꯥꯏꯕꯗꯣ ꯑꯗꯨꯒꯤ ꯃꯇꯥꯡꯗꯁꯨ ꯍꯥꯏꯕꯤꯌꯨ꯫ ꯁꯤꯁꯨ ꯌꯥꯝ ꯆꯨꯝꯃꯤ꯫ ꯑꯩꯈꯣꯏꯁꯦ ꯑꯍꯥꯟꯕꯗ ꯑꯩꯈꯣꯏꯅ, ꯑꯩꯈꯣꯏ ꯕꯕꯥꯍꯣꯏ ꯃꯇꯝ ꯑꯩꯈꯣꯏꯅ ꯑꯉꯥꯡ ꯑꯣꯏꯔꯤꯉꯩ, ꯑꯗꯗꯤ ꯑꯩꯈꯣꯏꯒꯤ ꯃꯁꯦ ꯃꯥꯒꯤ ꯁꯤꯖꯤꯟꯅꯐꯝꯁꯦ, ꯁꯤꯖꯤꯟꯅꯕꯒꯤ ꯃꯈꯥ ꯌꯥꯝ ꯄꯣꯜꯂꯝꯕ꯫ ꯑꯗ ꯍꯥꯟꯅ ꯂꯩꯔꯝꯃꯤꯁꯤꯅ ꯑꯩꯈꯣꯏ ꯗꯣꯜꯗꯒꯤ ꯏꯅꯣꯚꯦꯠ ꯇꯧꯔꯛꯄ ꯃꯇꯝꯗꯗꯤ ꯑꯩꯈꯣꯏ ꯁꯤꯁꯨ ꯗꯣꯜ ꯃꯈꯜ ꯑꯃ ꯑꯣꯏꯅ ꯑꯣꯏꯔꯝꯃꯦꯕ꯫ ꯍꯥꯏꯗꯤ ꯁꯥꯟꯅꯄꯣꯠ ꯑꯣꯏꯅ꯫ ꯑꯗꯗꯤ ꯗ꯭ꯔꯦꯁꯁꯦ ꯑꯐꯪ ꯑꯐꯪꯕ ꯄꯪꯁꯦꯠꯇ ꯁꯦꯠꯂꯝꯕ꯫ ꯍꯥꯏꯗꯤ ꯇ꯭ꯔꯥꯏꯕꯦꯜꯒꯤ ꯗ꯭ꯔꯦꯁ ꯑꯣꯏꯔꯣ, ꯑꯗꯒꯤ ꯀꯩꯅꯣꯁꯨ ꯑꯩꯈꯣꯏꯒꯤ ꯑꯐꯪꯕ ꯐꯤꯔꯣꯟꯅ, ꯑꯐꯪꯕ ꯐꯤꯅ ꯄꯪꯁꯦꯠ ꯁꯦꯠꯂꯝꯕꯁꯦ ꯑꯃꯨꯛ ꯀꯣꯟꯅ ꯁꯨꯝ ꯆꯥꯎꯈꯠꯂꯛꯄꯒꯤ ꯃꯇꯨꯡ ꯏꯟꯅ, ꯑꯗꯒꯤ ꯑꯃꯨꯛ ꯍꯧꯖꯤꯛꯁꯦ ꯑꯩꯈꯣꯏꯒꯤ ꯃꯥꯏ ꯃꯥꯏ ꯖꯥꯇꯤꯒꯤ ꯗ꯭ꯔꯦꯁ ꯑꯗꯨꯒ ꯀꯜꯆꯔꯔꯣꯝꯗ ꯌꯥꯝ ꯊꯤꯖꯤꯟꯕꯒꯤ ꯀꯔꯤꯒꯤ ꯈꯪꯅꯔꯛꯄꯒꯤ ꯃꯇꯥꯡ ꯑꯃ ꯂꯥꯛꯀꯥꯟꯁꯤꯗ ꯑꯃꯨꯛ ꯁꯤꯒꯤ ꯑꯣꯜꯂꯛꯏꯁꯤꯅ ꯑꯗꯨꯃ ꯂꯩꯔꯦ꯫ ꯑꯗꯒꯤ ꯑꯩꯈꯣꯏꯒꯤ ꯁꯤꯒꯤ ꯗꯣꯜ ꯐꯣꯝꯁꯦ ꯀꯜꯆꯔꯒ ꯃꯔꯤ ꯂꯩꯅꯕ ꯄꯣꯠ ꯑꯣꯏꯕꯅꯤꯅ ꯑꯩꯈꯣꯏꯒꯤ ꯒꯤꯐ ꯑꯥꯏꯇꯦꯝ ꯑꯣꯏꯅ ꯄꯤꯕꯒꯤ ꯆꯠꯅꯕꯤ ꯑꯃ ꯂꯥꯛꯄ, ꯑꯩꯈꯣꯏ ꯁꯥꯟꯅꯄꯣꯠ ꯑꯣꯏꯔꯝꯕꯗꯒꯤ ꯒꯤꯐ ꯑꯥꯏꯇꯦꯝ ꯑꯣꯜꯂꯛꯄ꯫ ꯁꯨꯚꯦꯅꯤꯌꯔꯒꯨꯝꯕ꯫ ꯑꯗꯨꯅ ꯑꯗꯒꯤ ꯃꯦꯃꯦꯟꯇꯣ ꯄꯤꯕꯅꯆꯤꯡꯕꯗ ꯁꯤꯖꯤꯟꯅꯔꯛꯄ꯫ ꯑꯗꯨꯅ ꯒꯤꯐ ꯑꯣꯏꯅ ꯄꯤꯀꯥꯟꯗ ꯁꯝꯅ ꯍꯥꯏꯔꯕꯗ ꯃꯅꯤꯄꯨꯔꯒꯤ ꯀꯜꯆꯔꯒ ꯃꯔꯤ ꯂꯩꯅꯕ ꯄꯣꯠ ꯑꯃꯈꯛ ꯃꯄꯥꯟꯂꯣꯝꯗ ꯒꯤꯐ ꯑꯣꯏꯅ ꯄꯤꯈꯤꯕ ꯃꯇꯝꯗꯗꯤ ꯑꯩꯈꯣꯏ ꯃꯗꯨꯒꯤ ꯗ꯭ꯔꯦꯁꯇꯒꯤ ꯀꯩꯗꯩꯁꯦ ꯑꯩꯈꯣꯏ ꯁꯝꯅ ꯍꯥꯏꯔꯕꯗ ꯈꯝꯕ ꯊꯣꯏꯕꯤ ꯍꯥꯏꯔꯣ꯫ ꯈꯝꯕ ꯊꯣꯏꯕꯤꯅꯤ, ꯑꯗꯨꯅ ꯃꯅꯤꯄꯨꯔꯒꯤ ꯈꯝꯕ ꯊꯣꯏꯕꯤꯅꯦꯅ ꯋꯥꯔꯤꯒ ꯂꯣꯏꯅꯅ ꯃꯄꯥꯟꯗ ꯒꯤꯐ ꯄꯤꯈꯤ ꯀꯥꯟꯗ ꯃꯥꯒꯤ ꯈꯝꯕ ꯊꯣꯏꯕꯤꯒꯤ ꯗ꯭ꯔꯦꯁꯇꯣ ꯁꯨꯃꯥꯏꯅ ꯇꯧꯏ ꯍꯥꯏꯕꯗꯣ ꯑꯩꯈꯣꯏꯒꯤ ꯗꯣꯜꯁꯤ ꯎꯔꯀꯥꯟꯗ ꯑꯗꯨꯅ ꯑꯩꯈꯣꯏꯒꯤ ꯈꯪꯕ ꯌꯥꯕꯒꯤ ꯑꯗꯨꯒꯨꯝꯕ ꯃꯑꯣꯡꯗꯨꯗ ꯎꯅꯕꯩꯅ ꯑꯩꯈꯣꯏꯅ ꯗ꯭ꯔꯦꯁ ꯍꯥꯏꯐꯦꯠ ꯆꯥꯎꯔꯥꯛꯄ ꯑꯃ, ꯑꯩꯈꯣꯏ ꯑꯄꯤꯛꯄ ꯄꯣꯠꯇ ꯇꯧꯔꯛꯄꯅꯤꯅ ꯆꯞ ꯃꯥꯟꯅꯕꯗꯤ ꯉꯝꯗꯦ꯫ ꯑꯗꯨꯝ ꯑꯩꯈꯣꯏ ꯌꯥꯔꯤꯈꯩꯗꯤ ꯃꯥꯟꯅꯕ ꯍꯣꯠꯅꯔꯒ ꯅꯝꯕ ꯌꯥꯕꯅ ꯅꯝꯕ, ꯑꯗꯒꯤ ꯌꯦꯛꯄ ꯌꯥꯕꯅ ꯌꯦꯛꯄ, ꯑꯗꯨꯃꯥꯏꯅ ꯇꯧꯔꯒ ꯇꯧꯏ꯫ ꯑꯗꯒꯤ ꯗ꯭ꯔꯦꯁ ꯑꯩꯈꯣꯏꯒꯤ ꯔꯥꯙꯥꯀ꯭ꯔꯤꯁꯅꯒꯤꯁꯨ ꯑꯄꯤꯛꯄꯁꯤꯗ ꯃꯥꯒꯤ ꯁꯦꯠꯂꯤꯕ ꯄꯣꯠꯂꯣꯏ, ꯑꯗꯒꯤ ꯃꯥꯒꯤ ꯑꯣꯏꯐꯝ ꯊꯣꯛꯄ ꯈꯥꯎꯍꯣꯟ ꯆꯨꯔꯥ, ꯂꯣꯏꯅꯃꯛ ꯑꯩꯈꯣꯏ ꯃꯥꯟꯅꯕ, ꯑꯆꯧꯕꯗꯨꯗꯒꯤ ꯑꯩꯈꯣꯏ ꯃꯑꯣꯡꯁꯦ ꯂꯧꯔꯒ ꯑꯗꯨꯒꯤ ꯃꯥꯟꯅꯕꯗꯤ ꯍꯣꯠꯅꯕ꯫ ꯑꯗꯒꯤ ꯈ꯭ꯋꯥꯏ ꯃꯔꯨ ꯑꯣꯏꯅ ꯑꯩꯈꯣꯏꯅ ꯋꯥꯕꯁꯦ ꯇ꯭ꯔꯥꯏꯕꯦꯜ ꯐꯣꯝꯁꯤꯡꯁꯦ꯫ ꯁꯤ ꯀꯃꯥꯏꯅ ꯇꯧꯋꯤꯗ ꯑꯩꯈꯣꯏꯅ ꯑꯉꯥꯡ ꯑꯣꯏꯔꯤꯉꯩꯗ ꯐꯤ ꯑꯔꯥꯡꯕ ꯑꯃ ꯍꯦꯛꯇ ꯁꯦꯠꯆꯜꯂꯦꯕ, ꯇ꯭ꯔꯥꯏꯕꯦꯜꯅꯦ ꯍꯥꯏꯔꯒ꯫ ꯑꯗꯩ ꯀꯣꯟꯅꯗꯤ ꯀꯃꯥꯏꯅ ꯇꯧꯒꯦꯗ ꯑꯩꯈꯣꯏꯒꯤ "ꯁꯤ ꯀꯔꯤ ꯇ꯭ꯔꯥꯏꯕꯅꯣ?" "ꯅꯥꯒꯥꯅꯦ" ꯍꯥꯏ꯫ ꯑꯩꯈꯣꯏꯒꯤ "ꯇꯥꯡꯈꯨꯜꯅꯦ"꯫ ꯑꯗ "ꯇꯥꯡꯈꯨꯜ ꯗ꯭ꯔꯦꯁ ꯁꯨꯃꯥꯏꯅ ꯇꯧꯗꯦ" ꯀꯥꯏꯅ ꯑꯗꯨꯃꯥꯏꯅ ꯌꯦꯠꯄꯒꯤ ꯀꯩꯅꯣꯁꯦ ꯌꯥꯝ ꯂꯥꯛꯄꯅ ꯍꯧꯖꯤꯛꯇꯤ ꯏꯟꯇꯔꯅꯦꯠ ꯃꯌꯥꯝ ꯁꯨꯝ ꯆꯥꯎꯈꯠꯂꯛꯄꯒꯤ ꯃꯇꯨꯡ ꯏꯟꯅ ꯅꯦꯠꯇ ꯌꯦꯡꯉꯒ, ꯃꯥꯒꯤ ꯒꯨꯒꯜꯗ ꯌꯦꯡꯉꯒ ꯀꯕꯨꯏꯒꯤ ꯗ꯭ꯔꯦꯁ ꯀꯃꯥꯏꯅ ꯇꯧꯏ, ꯑꯗꯩ ꯇꯥꯡꯈꯨꯜꯒꯤ ꯀꯔꯝꯍꯥꯏꯅ ꯇꯧꯏ, ꯑꯗꯨꯃꯥꯏꯅ ꯃꯥꯒꯤ ꯄꯦꯇꯔꯟꯁꯤꯡꯁꯦ ꯑꯗꯨꯃꯥꯏꯅ ꯔꯤꯐꯔꯦꯟꯁ ꯂꯧꯔꯒ ꯑꯩꯈꯣꯏ ꯍꯧꯖꯤꯛꯇꯤ ꯑꯗꯨꯃꯥꯏꯅ ꯇꯧꯏ꯫ ꯁꯦꯝ ꯊꯤꯡ, ꯑꯩꯈꯣꯏꯒꯤ ꯃꯩꯇꯩꯒꯤꯁꯨ ꯏꯁꯥꯒꯤ ꯑꯥꯏꯗꯦꯟꯇꯤꯇꯤ ꯂꯩꯖꯕ ꯑꯗꯨꯃꯥꯏꯅ, ꯑꯗꯨꯃꯥꯏꯅ ꯇꯣꯉꯥꯟ ꯇꯣꯉꯥꯟꯕ ꯇ꯭ꯔꯥꯏꯕ ꯃꯌꯥꯝꯁꯨ ꯃꯁꯥ ꯃꯁꯥꯒꯤ ꯑꯥꯏꯗꯦꯟꯇꯤꯇꯤ ꯂꯩꯖꯕꯅꯤꯅ ꯍꯥꯏꯇꯥꯔꯦ꯫ ꯑꯗꯣ ꯑꯩꯈꯣꯏꯅꯁꯨ ꯃꯣꯏꯒꯤ ꯂꯥꯏꯟꯗꯨ ꯀ꯭ꯔꯣꯁ ꯇꯧꯔꯨꯕ ꯌꯥꯗꯕ, ꯑꯣꯖꯥ꯫ ꯑꯗꯨꯒ ꯑꯣꯖꯥ, ꯑꯩꯈꯣꯏꯒꯤ ꯍꯧꯖꯤꯛ ꯑꯣꯖꯥꯅ ꯄꯟꯕꯤꯈꯤꯕ ꯃꯇꯝꯗ ꯒꯤꯐ ꯑꯥꯏꯇꯦꯝ, ꯁꯨꯚꯦꯅꯤꯌꯔ ꯑꯣꯏꯅ, ꯃꯣꯃꯦꯟꯇꯣ ꯑꯣꯏꯅ ꯑꯗꯨꯃꯥꯏꯅ ꯄꯤꯕ ꯈꯛꯇꯪ ꯅꯠꯇꯕꯗ, ꯑꯣꯖꯥ, ꯑꯩꯅ ꯑꯣꯖꯥ ꯎꯅꯖꯒꯗꯧꯔꯦ ꯍꯥꯏꯕ ꯃꯇꯝꯁꯦ ꯑꯩꯅ ꯁꯨꯝ ꯌꯦꯡꯖꯔꯨꯕ ꯃꯇꯝꯗ ꯍꯥꯏꯕ ꯇꯥꯔꯦ, ꯑꯩꯈꯣꯏꯅ ꯃ꯭ꯌꯨꯖꯤꯌꯝꯗꯁꯨ ꯑꯩꯈꯣꯏꯒꯤ ꯋꯥꯔꯤ ꯂꯤꯅꯕꯒꯤꯗꯃꯛꯇ ꯐꯣꯔꯝ ꯑꯣꯐ ꯁ꯭ꯇꯣꯔꯤ ꯇꯦꯂꯤꯡꯗ ꯑꯣꯏꯅꯁꯨ ꯁꯤꯒꯤ ꯗꯣꯜꯁꯦ ꯁꯤꯖꯤꯟꯅꯕꯁꯨ ꯃꯥꯜꯂꯦ꯫ ꯑꯩꯅ ꯁꯨꯝ ꯈꯟꯖꯕ ꯃꯇꯝꯗ ꯑꯩꯈꯣꯏꯒꯤ ꯀꯩꯅꯣꯒꯤ ꯀꯪꯂꯥꯒꯤ ꯃ꯭ꯌꯨꯖꯤꯌꯝꯗꯁꯨ ꯑꯩꯈꯣꯏꯅ ꯍꯤꯌꯥꯡ ꯍꯤꯔꯦꯜ ꯑꯩꯈꯣꯏꯅ ꯑꯅꯤ ꯂꯩꯔꯤꯁꯦ, ꯁꯤꯒꯤꯁꯨ ꯑꯣꯖꯥꯅ ꯁꯥꯕꯤꯈꯤꯕꯅꯦꯅꯁꯨ ꯑꯗꯨꯃꯥꯏꯅꯁꯨ꯫ ꯃꯥꯅꯦ, ꯃꯥꯅꯦ꯫ ꯑꯩꯈꯣꯏ ꯑꯗꯨꯒꯤꯗꯨꯅ ꯃꯥꯒꯤ ꯑꯗꯨꯗ ꯌꯥꯎꯔꯤꯕ ꯗꯣꯜ, ꯑꯩꯈꯣꯏꯒꯤ ꯍꯤꯔꯣꯏꯁꯤꯡꯗꯣ, ꯑꯗꯨꯈꯩꯗꯨꯅ ꯑꯩꯅ ꯁꯥꯕ꯫ ꯑꯗꯒꯤ ꯑꯃꯨꯛ ꯀꯩꯅꯣꯗ, ꯑꯩꯈꯣꯏ ꯃ꯭ꯌꯨꯖꯤꯌꯝꯗ ꯔꯥꯁ ꯂꯤꯂꯥ ꯑꯃ ꯆꯤꯜꯗ꯭ꯔꯦꯟ ꯁꯦꯛꯁꯟꯗ ꯂꯩꯕꯅꯦ꯫ ꯑꯗꯨꯅ ꯑꯩꯈꯣꯏ ꯕꯕꯥꯒꯤ ꯃꯇꯝꯗ ꯕꯕꯥꯅ ꯁꯥꯔꯝꯕꯅꯦ꯫ ꯑꯗꯨꯅ ꯍꯧꯖꯤꯛꯁꯦ ꯑꯩꯈꯣꯏ ꯀꯩꯅꯣꯒꯨꯝꯕ ꯅꯕꯣꯗꯤꯌꯥꯒꯤ ꯁ꯭ꯀꯨꯜꯁꯤꯡ, ꯃꯣꯏꯒꯤꯗꯁꯨ ꯑꯩꯈꯣꯏ ꯇꯣꯉꯥꯟ ꯇꯣꯉꯥꯟꯕ ꯇ꯭ꯔꯥꯏꯕꯁꯤꯡ, ꯑꯗꯨꯒ ꯑꯩꯈꯣꯏ ꯖꯥꯇꯤ ꯖꯥꯇꯤꯒꯤ ꯗ꯭ꯔꯦꯁꯁꯦ ꯁꯦꯠꯂꯒ ꯑꯩꯈꯣꯏ ꯁꯤꯗꯒꯤ ꯑꯗꯨꯝ ꯁꯥꯔꯒ ꯄꯤꯔꯦ꯫ ꯃꯣꯏꯅꯁꯨ ꯀꯩꯅꯣ ꯍꯧꯖꯤꯛꯁꯦ ꯂꯥꯛꯏ ꯄꯣꯠꯁꯤꯗ ꯃꯥꯒꯤ ꯃꯥꯒꯤ ꯀꯜꯆꯔꯒꯤ ꯑꯣꯏꯕ ꯄꯣꯠꯁꯤ ꯌꯥꯝ ꯆꯪꯁꯤꯟꯅꯔꯛꯄꯅꯤꯅ, ꯑꯗꯨꯅ ꯉꯁꯥꯏ ꯁ꯭ꯀꯨꯜꯗꯨꯗ ꯇꯝꯃꯤꯕ ꯁꯥꯇ꯭ꯔ ꯁꯥꯇ꯭ꯔꯤꯁꯤꯡꯗꯣ ꯃꯈꯜ ꯃꯈꯜ ꯃꯌꯥꯝ ꯑꯃ ꯇꯝꯕꯅꯤꯅ ꯃꯥꯏ ꯃꯥꯏ ꯖꯥꯇꯤꯒꯤ ꯄꯣꯠꯁꯤꯡꯁꯦ ꯑꯩꯈꯣꯏꯒꯤ ꯃꯣꯏꯒꯤꯁꯨ ꯁ꯭ꯀꯨꯜꯁꯤꯡꯗꯨꯒꯤ ꯃ꯭ꯌꯨꯖꯤꯌꯝ ꯃꯆꯥ ꯑꯃꯃꯝ ꯂꯩꯖꯕꯅꯤꯅ, ꯑꯗꯨꯗꯁꯨ ꯊꯝꯅꯕꯒꯤ ꯊꯧꯔꯥꯡꯒ ꯑꯩꯈꯣꯏ ꯊꯝꯈꯤꯕ ꯁ꯭ꯀꯨꯜ ꯐꯅꯌꯥꯝ ꯌꯥꯎꯔꯦ꯫ ꯑꯗ ꯑꯩ ꯁꯤꯗꯒꯤ ꯑꯗꯨꯝ ꯄꯤꯕꯅꯤ꯫ ꯍꯥꯏꯕꯗꯤ ꯃꯅꯤꯄꯨꯔꯒꯤ ꯁ꯭ꯀꯨꯜ ꯃꯌꯥꯝꯁꯤꯗꯁꯨ ꯑꯗꯨꯃꯥꯏꯅ ꯁꯤꯒꯨꯝꯕ ꯐꯣꯔꯝ ꯑꯣꯐ ꯗꯣꯜꯁꯦ ꯑꯉꯥꯡꯁꯤꯡꯗꯁꯨ ꯃꯤꯠꯀꯤ ꯀꯨꯝꯍꯩꯁꯨ ꯑꯣꯏꯕ, ꯑꯦꯠ the ꯁꯦꯝ ꯇꯥꯏꯝ ꯑꯩꯈꯣꯏꯒꯤ ꯃꯥꯒꯤ ꯀꯜꯆꯔꯁꯤꯡꯁꯨ ꯑꯩꯈꯣꯏꯅ ꯂꯣꯏꯅꯃꯛ ꯈꯪꯍꯧꯕ ꯌꯥꯕꯒꯤ ꯑꯗꯨꯒꯨꯝꯕꯒꯤ ꯆꯥꯟꯁ ꯑꯃꯈꯛꯁꯨ ꯁꯤꯒꯤ ꯑꯥꯔꯠ ꯐꯣꯔꯝꯁꯤꯅ ꯄꯤꯒꯅꯤ ꯍꯥꯏꯕꯁꯤ ꯇꯥꯖꯕ ꯃꯇꯝꯗ ꯌꯥꯝ ꯅꯨꯡꯉꯥꯏ, ꯑꯣꯖꯥ꯫ ꯑꯗꯣ ꯑꯣꯖꯥ, ꯑꯣꯖꯥꯒꯤ ꯄꯨꯟꯁꯤ ꯋꯥꯔꯤꯗ ꯑꯃꯨꯛ ꯂꯥꯛꯄ ꯃꯇꯝꯁꯤꯗ ꯑꯣꯖꯥꯅ ꯑꯣꯖꯥꯒꯤ ꯑꯄꯣꯛꯄꯁꯨ ꯑꯗꯨꯝ ꯄꯟꯕꯤꯔꯤꯀꯣ ꯍꯧꯖꯤꯛ ꯖꯒꯣꯏ ꯔꯥꯁꯀꯤ ꯁꯥꯕꯒꯤ ꯃꯇꯝꯗ꯫ ꯑꯗꯣ ꯑꯩꯈꯣꯏꯅ ꯈꯪꯖꯅꯤꯡꯕꯁꯦ ꯑꯣꯖꯥꯒꯤ ꯁꯝꯂꯞꯄ ꯕꯥꯏꯑꯣꯗꯥꯇꯥ ꯍꯥꯏꯕ ꯇꯥꯔꯦ꯫ ꯑꯣꯖꯥ ꯀꯣꯟꯁꯝ ꯏꯕꯣꯝꯆꯥ ꯍꯥꯏꯁꯦ ꯂꯣꯏꯅꯃꯛ ꯈꯪꯅꯔꯕꯅꯤ ꯑꯣꯖꯥ꯫ ꯑꯗꯨꯕꯨ ꯑꯣꯖꯥꯒꯤꯁꯦ ꯀꯔꯤ ꯂꯝꯗꯒꯤꯅꯣ, ꯑꯗꯒꯤ ꯑꯣꯖꯥꯒꯤ ꯏꯆꯥ ꯏꯁꯨꯁꯤꯡꯒꯤ ꯃꯤꯡ ꯈꯤꯇꯪ ꯏꯟꯇ꯭ꯔꯣꯗ꯭ꯌꯨꯁ ꯇꯧꯕꯤꯔꯝꯃꯣ ꯑꯣꯖꯥ꯫ ꯑꯩꯒꯤ ꯃꯤꯡꯁꯤꯅ ꯀꯣꯟꯁꯝ ꯏꯕꯣꯝꯆꯥ, ꯑꯗꯨꯒ ꯑꯩꯒꯤ ꯂꯣꯏꯅꯕꯤꯁꯤꯅ ꯍꯩꯁꯅꯥꯝ ꯅꯤꯉꯣꯜ, ꯑꯩꯈꯣꯏ ꯀꯣꯟꯁꯝ ꯑꯣꯡꯕꯤ ꯆꯟꯗ꯭ꯔꯤꯃꯥ꯫ ꯑꯗꯨꯒ ꯑꯩ ꯍꯧꯖꯤꯛꯁꯦ ꯏꯆꯥ ꯅꯨꯄꯤ ꯑꯅꯤꯒ ꯅꯨꯄꯥ ꯑꯍꯨꯝꯒ꯫ ꯏꯆꯥ ꯅꯨꯄꯤ ꯑꯍꯟꯁꯤꯅ ꯑꯣꯁꯤꯌꯥ ꯀꯣꯟꯁꯝ, ꯑꯗꯨꯒ ꯏꯆꯥ ꯅꯨꯄꯤ ꯑꯅꯤꯁꯨꯕꯁꯤꯅ ꯑꯣꯅꯤꯌꯥ ꯀꯣꯟꯁꯝ, ꯑꯗꯨꯒ ꯑꯍꯨꯝꯁꯨꯕꯁꯤꯅ ꯏꯆꯥꯅꯨꯄꯥꯅꯤ꯫ ꯃꯥꯅ ꯑꯣꯅꯤꯜ ꯀꯣꯟꯁꯝ ꯍꯥꯏꯅ ꯑꯗꯨꯃꯥꯏꯅ ꯊꯣꯜꯂꯦ꯫ ꯏꯆꯥꯅꯨꯄꯤ ꯑꯅꯤꯃꯛ ꯅꯕꯣꯗꯌꯥꯗ, ꯃꯣꯏ ꯑꯅꯤꯃꯛ ꯅꯕꯣꯗꯌꯥ ꯇꯝꯃꯤ꯫ ꯑꯍꯟꯗꯨꯗꯤ ꯍꯧꯖꯤꯛ 12 ꯂꯣꯏꯔꯒ ꯀꯩꯅꯣꯗ, BA fifth semester ꯊꯥꯔꯤ, DM ꯀꯣꯂꯦꯖꯇ꯫ ꯑꯗꯨꯒ ꯑꯅꯤꯁꯨꯕ ꯏꯆꯥꯅꯨꯄꯤꯁꯤꯅ ꯀꯩꯅꯣꯗ, ꯅꯕꯣꯗꯌꯥꯗ ꯑꯗꯨꯝ ꯂꯩꯔꯤ꯫ ꯍꯟꯗꯛ 11 ꯊꯥꯔꯤ꯫ ꯑꯗꯨꯒ ꯏꯆꯥꯅꯨꯄꯥꯗꯨꯗꯤ ꯒ꯭ꯔꯦꯁ ꯀꯣꯇꯦꯖ ꯀꯛꯆꯤꯡꯒꯤ ꯑꯗ ꯕꯣꯔꯗꯤꯡꯗ ꯂꯩ꯫ ꯑꯗꯨꯒ ꯑꯩꯒꯤ ꯍꯧꯔꯛꯄꯒꯤ ꯕꯕꯥꯒꯤ ꯃꯤꯡꯅ ꯀꯣꯟꯁꯝ ꯇꯣꯅꯥ ꯁꯤꯡ, ꯑꯗꯨꯒ ꯂꯩꯈꯤꯗ꯭ꯔꯦ꯫ ꯑꯗꯨꯒ ꯑꯩ ꯄꯣꯛꯄꯤꯔꯝꯕ ꯏꯃꯥꯒꯤ ꯃꯃꯤꯡꯅ ꯒꯝꯚꯤꯅꯤ꯫ ꯑꯗꯨꯒ ꯑꯩꯈꯣꯏꯁꯦ ꯍꯦꯛ ꯑꯉꯥꯡ ꯑꯣꯏꯔꯤꯉꯩꯗꯒꯤ ꯑꯩꯈꯣꯏ ꯏꯆꯤꯜ ꯏꯅꯥꯎ ꯃꯌꯥꯝꯁꯦ, ꯕꯕꯥꯅ ꯁꯤꯒꯤ ꯁꯤꯟꯐꯝꯁꯤ ꯁꯨꯔꯒ ꯑꯩꯈꯣꯏ ꯃꯌꯥꯝꯁꯦ ꯂꯥꯏꯔꯤꯛ ꯂꯥꯏꯁꯨ ꯇꯝꯕ, ꯆꯥꯕ ꯊꯛꯄ, ꯐꯤꯔꯣꯜ, ꯁꯤꯒꯤ ꯊꯕꯛ ꯁꯤꯟꯐꯝꯁꯤꯗꯒꯤ ꯂꯣꯏ ꯂꯥꯛꯄ꯫ ꯑꯗꯨꯅ ꯏꯃꯥꯁꯨ, ꯏꯃꯥꯅ ꯑꯃꯨꯛ ꯀꯧꯅꯥꯒꯤ ꯁꯤꯟꯐꯝꯗ ꯂꯩꯔꯝꯕ꯫ ꯑꯗꯨꯅ ꯕꯕꯥꯁꯦ 1983, 83ꯗꯅ ꯏꯃꯥꯁꯦ ꯅꯦꯁꯅꯦꯜ ꯑꯦꯋꯥꯔꯗ ꯐꯪꯉꯤ꯫ ꯑꯗꯨꯒ ꯕꯕꯥꯅ 84ꯗ ꯅꯦꯁꯅꯦꯜ ꯑꯦꯋꯥꯔꯗ ꯐꯪꯉꯤ꯫ ꯑꯗꯨꯃꯥꯏꯅ ꯏꯃꯥꯁꯨ ꯕꯕꯥꯁꯨ ꯅꯦꯁꯅꯦꯜ ꯑꯦꯋꯥꯔꯗꯤ ꯑꯃꯗꯤ ꯑꯣꯏꯈꯤ꯫ ꯑꯗꯨꯒ ꯑꯌꯥꯝꯕ ꯑꯩꯈꯣꯏꯒꯤ ꯁꯤꯒꯤ ꯁꯤꯟꯐꯝꯁꯤꯗꯒꯤ ꯁꯨꯔ ꯅꯣꯝꯃꯒ ꯍꯤꯡꯅꯕ ꯍꯣꯠꯅꯔꯛꯄ꯫ ꯑꯗꯒꯤ ꯑꯩꯒꯤ ꯃꯇꯝ ꯂꯥꯛꯄ ꯃꯇꯝꯗꯁꯨ ꯑꯩꯈꯣꯏ ꯊꯕꯛ ꯐꯪꯍꯧꯗ꯭ꯔꯦ꯫ ꯊꯕꯛ ꯐꯪꯍꯧꯗ꯭ꯔꯒꯁꯨ ꯉꯁꯥꯏꯒꯤ ꯁꯤꯟꯐꯝ ꯑꯃ ꯊꯤꯔꯀꯥꯟꯗ, ꯑꯩꯅ ꯍꯩꯖꯔꯨꯕ ꯁꯤꯟꯐꯝꯁꯤꯗ ꯃꯈꯥ ꯑꯗꯨꯝ ꯆꯠꯊꯅ ꯂꯥꯛꯄ꯫ ꯑꯗꯨꯅ ꯁꯥꯡꯅ ꯑꯩꯒꯤ ꯁꯤꯟꯐꯝꯁꯤ ꯂꯥꯛꯑꯀꯥꯟꯗ, ꯑꯗꯨꯗꯒꯤ ꯑꯃꯨꯛ ꯈ꯭ꯋꯥꯏꯗꯒꯤ ꯂꯥꯏꯕꯛ ꯊꯤꯕ ꯍꯥꯏꯒꯗ꯭ꯔꯥ, ꯁꯤꯒꯤ ꯁꯤꯟꯐꯝꯁꯤ ꯃꯅꯤꯄꯨꯔꯗ ꯐꯦꯃꯤꯂꯤ ꯃꯉꯥ ꯇꯔꯨꯛ ꯑꯗꯨꯃꯥꯏꯅ ꯁꯨꯔꯝꯕ꯫ ꯍꯥꯏꯗꯤ ꯃꯥꯔꯀꯦꯠꯇ ꯃꯔꯥꯡ ꯀꯥꯏꯅ ꯐꯪꯉꯝꯕ꯫ ꯑꯗꯩ ꯃꯄꯥꯟꯂꯣꯝꯗ ꯊꯥꯕ ꯈꯣꯠꯄ ꯌꯥꯝ ꯃꯔꯥꯡ ꯀꯥꯏꯅ ꯇꯧꯔꯝꯃꯤ꯫ ꯑꯗꯩ ꯕꯕꯥꯍꯣꯏꯒꯤ ꯃꯇꯝꯁꯤ ꯂꯣꯏꯈꯤꯕ ꯃꯇꯝ, ꯃꯣꯏ ꯂꯩꯈꯤꯗꯕ ꯃꯇꯝꯁꯤꯗ ꯃꯣꯏꯒꯤ ꯕꯦꯁꯀꯤ ꯁꯨꯃꯤꯟꯅꯔꯝꯕ ꯑꯇꯣꯞꯄ ꯂꯝꯒꯤ, ꯍꯥꯏꯗꯤ ꯎꯔꯤꯄꯣꯛꯇ, ꯑꯇꯣꯞꯄ, ꯍꯥꯏꯗꯤ ꯋꯥꯡꯈꯩꯗ, ꯑꯗꯩ ꯁꯨꯔꯝꯕꯁꯤꯡꯗꯣ ꯂꯣꯏꯅꯃꯛ ꯇꯣꯛꯅꯈꯤꯕ꯫ ꯃꯥꯏ ꯐꯦꯃꯤꯂꯤꯗꯨꯒꯤ ꯀ꯭ꯔꯥꯐꯁꯦ ꯄꯨꯡꯃꯨꯠ ꯃꯨꯠꯈꯤꯕ꯫ ꯑꯗꯨꯅ ꯑꯩꯈꯣꯏ ꯏꯃꯨꯡꯗꯁꯨ ꯑꯩꯈꯣꯏ ꯏꯆꯤꯟ ꯏꯅꯥꯎ ꯃꯌꯥꯝꯁꯦ ꯁꯨꯔꯝꯕꯗꯒꯤ ꯂꯣꯏ ꯇꯣꯛꯅꯈ꯭ꯔꯒ ꯑꯩ ꯈꯛꯇꯪ ꯉꯥꯏꯍꯧꯕ꯫ ꯑꯗꯨꯅ ꯉꯁꯥꯏꯒꯤ ꯁꯤꯒꯤ ꯄꯣꯠꯁꯦ ꯑꯩꯈꯣꯏ ꯗꯥꯏꯌꯤꯡ ꯑꯥꯔꯠꯀꯤ ꯃꯅꯨꯡ ꯆꯜꯂꯦꯅ꯫ ꯑꯗꯨꯅ ꯁꯤꯒꯤ ꯀꯩꯅꯣꯁꯦ ꯁꯛꯈꯪꯕꯤꯕ, ꯑꯩꯈꯣꯏ ꯀꯨꯏꯅ ꯑꯩꯅ ꯁꯨꯖꯔꯛꯄ, ꯑꯗꯒꯤ ꯑꯥꯔꯠ ꯐꯣꯝꯁꯤꯃ ꯗꯥꯏꯌꯤꯡ ꯑꯣꯏꯁꯤꯜꯂꯛꯄ, ꯁꯤꯕꯨ ꯁꯛꯈꯪꯕꯤꯕ ꯑꯣꯏꯅ ꯑꯩꯈꯣꯏꯒꯤ 2022ꯗ ꯏꯟꯗꯤꯌꯥ ꯒꯚꯔꯟꯃꯦꯟꯠꯅ ꯄꯗꯃꯁ꯭ꯔꯤ ꯑꯦꯋꯥꯔꯗꯁꯦ ꯍꯧꯖꯤꯛꯀꯤ ꯗꯥꯏꯌꯤꯡ ꯑꯥꯔꯠ ꯍꯥꯏꯕ ꯀꯩꯅꯣꯁꯤꯗ ꯀꯦꯇꯥꯒꯣꯔꯤꯗ ꯄꯤꯕꯤꯕꯅꯤ꯫ ꯌꯥꯝ ꯅꯨꯡꯉꯥꯏ ꯇꯥꯖꯕ ꯃꯇꯝꯗ, ꯍꯥꯏꯕꯗꯤ ꯁꯤꯒꯨꯝꯕ ꯁꯤꯊꯔꯛꯂꯕ ꯑꯗꯨꯒꯨꯝꯕ ꯀꯂꯥ ꯃꯈꯜꯁꯦ ꯍꯥꯏꯕ ꯇꯥꯔꯦ, ꯑꯣꯖꯥ ꯍꯣꯏꯒꯨꯝꯕ ꯃꯌꯥꯝꯁꯤꯅ ꯂꯩꯔꯀꯥꯟꯗ ꯑꯩꯈꯣꯏ ꯌꯣꯛꯈꯠꯄꯤꯗꯅ ꯉꯁꯤ ꯐꯥꯎꯕ ꯑꯗꯨꯝ ꯍꯤꯡꯍꯜꯂꯒ ꯊꯝꯕꯤꯔꯤꯕꯁꯦ, ꯁꯤꯒꯤꯗꯃꯛꯇꯁꯨ ꯏꯝꯄꯦꯛ TVꯒꯤ ꯃꯥꯏꯀꯩꯗꯒꯤꯁꯨ ꯌꯥꯝ ꯅꯨꯡꯉꯥꯏꯕ ꯐꯣꯡꯗꯣꯛꯆꯔꯤ ꯑꯣꯖꯥ꯫ ꯊꯥꯒꯠꯆꯔꯤ꯫ ꯑꯗꯒꯤ ꯑꯣꯖꯥꯒꯤ ꯏꯃꯨꯡ ꯃꯅꯨꯡꯒꯤ ꯃꯇꯥꯡꯗ ꯕ꯭ꯔꯤꯐ ꯍꯤꯁꯇ꯭ꯔꯤ ꯑꯃꯁꯨ ꯇꯥꯛꯄꯤꯈ꯭ꯔꯦ, ꯌꯥꯝꯁꯨ ꯅꯨꯡꯉꯥꯏꯖꯩ꯫ ꯍꯥꯏꯕꯗꯤ ꯑꯩꯈꯣꯏꯅꯁꯨ ꯍꯦꯛ ꯌꯦꯡꯖꯕ ꯃꯇꯝꯗ ꯀꯂꯥ ꯑꯃꯗꯤ ꯁꯪꯁꯀ꯭ꯔꯤꯇꯤ ꯁꯤꯒ ꯑꯗꯨꯝ ꯁꯥꯒꯣꯟꯅꯔꯒ ꯍꯧꯔꯛꯈꯤꯕ ꯑꯗꯨꯒꯨꯝꯕ ꯏꯃꯨꯡ ꯑꯃ ꯑꯣꯏꯅꯁꯨ ꯇꯥꯖꯩ ꯑꯣꯖꯥ꯫ ꯑꯗꯣ ꯑꯣꯖꯥ, ꯋꯥꯔꯤꯁꯦ ꯃꯈꯥ ꯆꯠꯊꯔꯛꯄ ꯑꯣꯏꯅ ꯑꯩꯈꯣꯏꯅ ꯁꯤꯒꯤ ꯑꯥꯔꯠ ꯐꯣꯝꯁꯤꯗ ꯑꯃꯨꯛ ꯂꯥꯛꯆꯕ ꯃꯇꯝꯁꯤꯗ ꯑꯣꯖꯥ, ꯑꯩꯈꯣꯏꯒꯤ ꯁꯤꯒꯤ ꯀꯩꯅꯣꯁꯦ, ꯔꯒꯗꯣꯜꯁꯦ, ꯁꯤꯁꯤꯒ ꯑꯩꯈꯣꯏꯅ ꯇ꯭ꯔꯦꯗꯤꯁꯅꯦꯜ ꯑꯣꯏꯅ ꯂꯩꯔꯤꯕ ꯑꯩꯈꯣꯏꯒꯤ ꯂꯥꯏꯙꯤ ꯄꯣꯠꯂꯣꯏ ꯁꯦꯠꯄꯤ ꯀꯥꯏꯅ ꯑꯩꯈꯣꯏꯅ ꯀ꯭ꯔꯤꯁꯅ ꯖꯟꯃꯗꯒ ꯑꯗꯨꯃꯥꯏꯅ ꯃꯌꯥꯝ ꯂꯩꯔꯤꯁꯦ, ꯑꯣꯖꯥ, ꯁꯤꯒꯤ ꯑꯅꯤꯁꯤꯒꯤ ꯃꯔꯛꯇꯒꯤ ꯃꯥꯒꯤ ꯈꯦꯠꯅꯕꯁꯦ, ꯁꯤꯗꯤ ꯀꯔꯤ ꯑꯣꯏꯗꯣꯏꯅꯣ ꯑꯣꯖꯥ? ꯌꯥꯝ ꯈꯦꯠꯅꯔꯦ ꯑꯗꯨꯒꯤꯗꯤ꯫ ꯌꯥꯝ ꯈꯦꯠꯅꯔꯦ ꯍꯥꯏꯕꯁꯦ ꯑꯩꯈꯣꯏꯒꯤ ꯁꯤꯒꯤꯁꯤꯅ ꯇꯣꯉꯥꯟꯕ ꯐꯣꯝ ꯑꯃꯗ, ꯍꯥꯟꯅꯒꯤꯁꯤꯗꯒꯤ ꯏꯅꯣꯚꯦꯠ ꯇꯧꯔꯒ ꯑꯩꯈꯣꯏ ꯁ꯭ꯇꯦꯆꯨ ꯐꯣꯝ ꯂꯣꯝꯗ ꯂꯥꯛꯑꯦ꯫ ꯑꯗꯒꯤ ꯑꯃꯨꯛ ꯀꯜꯆꯔꯒꯁꯨ ꯌꯥꯝ ꯁꯥꯒꯣꯟꯅꯅ ꯂꯥꯛꯑꯕ꯫ ꯑꯩꯈꯣꯏꯁꯤꯅ ꯑꯃꯨꯛ ꯈꯨꯠꯅ ꯃꯥꯒꯤ ꯇꯣꯉꯥꯟ ꯇꯣꯉꯥꯟꯕ ꯐꯣꯝꯁꯤꯗ ꯁꯥꯅꯤꯡꯕ ꯃꯑꯣꯡꯗ ꯁꯥꯕ ꯌꯥꯕ, ꯍꯥꯏꯗꯤ ꯄꯟꯖꯥꯕꯤꯒꯤ ꯑꯣꯏꯔꯁꯨ, ꯕꯦꯡꯒꯣꯂꯤ ꯑꯣꯏꯔꯁꯨ, ꯑꯁꯥꯃꯤꯒꯤ ꯑꯣꯏꯔꯁꯨ, ꯑꯩꯈꯣꯏꯗ ꯁꯤꯃ ꯁꯥꯎ ꯍꯥꯏꯕꯁꯦ ꯑꯩꯈꯣꯏ ꯁꯤꯗꯗꯤ ꯄꯨꯊꯣꯛꯄ ꯉꯝꯃꯤ꯫ ꯑꯗꯨꯒ ꯑꯩꯈꯣꯏꯒꯤ ꯍꯧꯖꯤꯛꯀꯤ ꯂꯩꯔꯤꯕ ꯍꯧꯖꯤꯛꯀꯤ ꯇꯥꯛꯄꯤꯈꯤꯕ ꯀꯩꯅꯣꯁꯦ, ꯂꯥꯏꯙꯤꯕꯤ ꯃꯈꯜ ꯍꯥꯟꯅꯒꯤ ꯇ꯭ꯔꯦꯗꯤꯁꯅꯦꯜ ꯗꯣꯜꯁꯦ, ꯁꯤꯗꯒꯤꯗꯤ ꯑꯃꯨꯛ ꯃꯥꯒꯤꯁꯨ ꯃꯆꯠ ꯑꯃ ꯂꯩꯖꯕ꯫ ꯍꯥꯟꯅ ꯂꯩꯔꯝꯃꯤꯁꯦ ꯑꯩꯈꯣꯏ ꯐꯤ ꯈꯛꯇꯅ ꯁꯥꯕꯅꯤ꯫ ꯌꯥꯝꯅ ꯑꯩꯈꯣꯏꯒꯤ ꯃꯇꯝꯗ ꯃꯅꯤꯄꯨꯔꯗ ꯂꯥꯏ ꯄ꯭ꯔꯤꯊꯤꯕꯤ ꯀꯥꯏꯁꯦ ꯃꯄꯥꯟꯂꯣꯝꯒꯤ ꯆꯪꯉꯛꯇ꯭ꯔꯤꯉꯩꯗ꯫ ꯑꯗꯨꯅ ꯁꯤꯒꯤ ꯄꯣꯠꯁꯦ ꯑꯃꯨꯛ ꯌꯥꯝ ꯂꯣꯏꯅ ꯑꯩꯈꯣꯏꯒꯤ ꯐꯤꯒꯤ ꯂꯥꯏ ꯄ꯭ꯔꯤꯊꯤꯕꯤꯁꯤꯗꯤ ꯑꯩꯈꯣꯏ ꯃꯥꯔꯀꯦꯠꯇꯗꯤ ꯌꯥꯝ ꯃꯔꯥꯡ ꯀꯥꯏꯅ ꯌꯣꯜꯂꯒꯁꯨ ꯍꯥꯟꯅ ꯀꯩꯁꯨ ꯌꯥꯝ ꯁꯤꯠꯂꯝꯗꯕ꯫ ꯁꯤꯠꯂꯝꯗ꯭ꯔꯤꯁꯦ ꯀꯩꯒꯤꯅꯣ ꯍꯥꯏꯕꯨ ꯑꯩꯈꯣꯏ ꯂꯥꯏ ꯄ꯭ꯔꯤꯊꯤꯕꯤꯗꯗꯤ ꯏꯃꯨꯡ ꯃꯅꯨꯡꯒꯤ ꯃꯆꯦꯒꯨꯝꯕ, ꯃꯃꯥꯒꯨꯝꯕ, ꯃꯅꯝꯃꯒꯨꯝꯕ ꯑꯩꯈꯣꯏ ꯈꯔ ꯁꯦꯅꯤꯌꯔ ꯑꯣꯏꯕ ꯅꯨꯄꯤꯁꯤꯡꯁꯤꯅ ꯑꯄꯤꯛꯄ ꯅꯨꯄꯤ ꯃꯆꯥꯁꯤꯡꯁꯤꯗ ꯃꯣꯏꯒꯤ ꯑꯣꯏꯅ ꯅꯨꯄꯤ ꯃꯆꯥꯁꯤꯡ ꯈꯛꯇꯒꯤ ꯑꯣꯏꯅ ꯁꯥꯟꯅꯄꯣꯠ ꯑꯣꯏꯅ ꯁꯥꯕꯤꯔꯝꯕ꯫ ꯑꯗꯨꯅ ꯃꯥꯔꯀꯦꯠꯇ ꯂꯩꯕ ꯃꯇꯝꯗ ꯌꯨꯝꯗ ꯐꯪꯕ ꯐꯤ ꯈꯔꯅ ꯁꯥꯔꯒ ꯂꯥꯏ ꯄ꯭ꯔꯤꯊꯤꯕꯤꯅꯤ ꯁꯥꯟꯅꯧ ꯍꯥꯏꯅ ꯑꯗꯨꯝ ꯁꯥꯔꯝꯕ꯫ ꯑꯗꯨꯅ ꯑꯗꯨꯃꯥꯏꯅ ꯍꯧꯔꯛꯄꯗꯨꯅ ꯀꯣꯟꯅ ꯑꯃꯨꯛ ꯃꯥꯔꯀꯦꯠꯇ ꯐꯪꯉꯦ꯫ ꯃꯥꯔꯀꯦꯠꯇ ꯐꯪꯉꯀꯥꯟꯗ ꯑꯃꯨꯛ ꯃꯄꯥꯟꯂꯣꯝꯒꯤ ꯁꯥꯟꯅꯄꯣꯠ ꯃꯌꯥꯝ ꯑꯃ, ꯏꯂꯦꯛꯇ꯭ꯔꯣꯅꯤꯛꯁꯀꯤ ꯀꯔꯤꯒꯤ ꯄ꯭ꯂꯥꯁꯇꯤꯛ ꯗꯣꯜꯁ ꯃꯌꯥꯝ ꯑꯃ ꯐꯖ ꯐꯖꯕ ꯃꯌꯥꯝ ꯂꯥꯛꯄ꯫ ꯑꯗꯨꯅ ꯑꯩꯈꯣꯏꯒꯤ ꯐꯤꯒꯤ ꯗꯣꯜꯁꯦ ꯑꯩꯈꯣꯏꯒꯤ ꯗꯤꯃꯥꯟ ꯋꯥꯠꯂꯛꯄ꯫ ꯑꯩꯈꯣꯏ ꯃꯄꯥꯟꯂꯣꯝꯗꯒꯤ ꯆꯪꯉꯛꯄ ꯐꯖ ꯐꯖꯔꯕ ꯑꯩꯈꯣꯏꯒꯤ ꯄ꯭ꯂꯥꯁꯇꯤꯛ ꯗꯣꯜꯁ ꯃꯌꯥꯝ, ꯑꯗꯩ ꯕꯥꯔꯕꯤꯒꯨꯝꯕ ꯀꯩꯒꯨꯝꯕ ꯃꯌꯥꯝꯁꯤꯅ ꯑꯩꯈꯣꯏꯒꯤ ꯍꯥꯟꯅ ꯂꯩꯖꯔꯝꯕ ꯐꯤꯒꯤ ꯗꯣꯜꯁꯤꯡꯁꯤ ꯁꯤꯠꯄ ꯋꯥꯠꯂꯛꯄ, ꯃꯥꯔꯀꯦꯠꯇ ꯗꯤꯃꯥꯟ ꯋꯥꯠꯂꯛꯄ꯫ ꯑꯗꯨꯅ ꯉꯁꯥꯏꯒꯤ ꯐꯤꯒꯤ ꯂꯥꯏꯕꯤ ꯗꯦꯕꯤ ꯁꯥꯔꯝꯕ ꯃꯌꯥꯝꯁꯤꯁꯨ ꯃꯥꯒꯤ ꯀꯃꯥꯏꯅ ꯇꯧꯅ ꯃꯥꯔꯀꯦꯠ ꯇꯧꯒꯗꯒꯦꯅ ꯊꯤꯔꯀꯥꯟꯗ ꯃꯄꯥꯟꯒꯤ ꯂꯥꯛꯄ ꯑꯔꯪ ꯑꯔꯥꯛ ꯂꯦꯁ ꯃꯌꯥꯝꯁꯤ ꯍꯥꯞꯆꯤꯜꯂꯛꯄ꯫ ꯑꯗꯨꯗꯒꯤ ꯑꯃꯨꯛ ꯑꯗꯨꯒꯤ ꯄꯣꯠꯇꯨꯗ ꯑꯃꯨꯛ ꯍꯦꯟꯅ ꯈꯤꯇꯪ ꯌꯦꯡꯕ ꯅꯨꯡꯉꯥꯏꯅꯕ ꯍꯥꯏꯅ ꯑꯩꯈꯣꯏ ꯄ꯭ꯂꯥꯁꯇꯤꯛ ꯗꯣꯜꯁ, ꯃꯄꯥꯟꯒꯤ ꯂꯥꯛꯄ ꯄ꯭ꯂꯥꯁꯇꯤꯛ ꯗꯣꯜꯁꯦ, ꯁꯤꯗ ꯑꯃꯨꯛ ꯑꯩꯈꯣꯏꯒꯤ ꯑꯣꯏꯕ ꯗ꯭ꯔꯦꯁꯁꯦ ꯑꯃꯨꯛ ꯁꯦꯠꯆꯜꯂꯒ ꯍꯧꯖꯤꯛ ꯍꯧꯖꯤꯛꯁꯦ ꯑꯗꯨꯒꯤ ꯄꯣꯠꯁꯤꯃ ꯌꯥꯝ ꯀꯟꯅ ꯃꯥꯔꯀꯦꯠꯇ ꯐꯪꯉꯦ꯫ ꯑꯩꯈꯣꯏꯁꯨ ꯎꯖꯩ, ꯑꯣꯖꯥ꯫ ꯑꯗꯨ ꯇꯧꯕꯇꯕꯨ ꯉꯁꯥꯏꯒꯤ ꯑꯩꯈꯣꯏ ꯍꯧꯖꯤꯛ ꯂꯩꯅꯔꯤꯕ ꯑꯩꯈꯣꯏꯒꯤ ꯃꯥꯒꯤ ꯃꯥꯒꯤ ꯀꯜꯆꯔꯗ ꯌꯥꯝ ꯀꯟꯅ ꯑꯩꯈꯣꯏ ꯋꯥꯔꯜꯒꯤ ꯑꯣꯏꯅ ꯉꯥꯎꯅꯔꯛꯄ ꯃꯇꯝꯁꯤꯗꯗꯤ ꯑꯩꯈꯣꯏꯒꯤ ꯃꯄꯥꯟꯂꯣꯝꯗ ꯑꯃꯨꯛ ꯁꯦ ꯑꯦꯛꯖꯤꯕꯤꯁꯟꯅꯆꯤꯡꯕ ꯆꯠꯂꯀꯥꯟꯗꯗꯤ ꯄ꯭ꯂꯥꯁꯇꯤꯛ ꯗꯣꯜꯁꯇ ꯑꯩꯈꯣꯏꯅ ꯗ꯭ꯔꯦꯁ ꯁꯦꯠꯆꯟꯕꯁꯤ ꯑꯃꯨꯛ ꯑꯇꯣꯞꯄ ꯂꯝꯒꯤ ꯃꯤꯅ ꯑꯃꯨꯛ ꯄꯥꯝꯗꯦ꯫ ꯍꯥꯏꯗꯤ ꯑꯩꯈꯣꯏꯒꯤ ꯇ꯭ꯔꯦꯗꯤꯁꯅꯦꯜ ꯑꯣꯏꯕ ꯄꯣꯠꯁꯦ ꯑꯃꯨꯛ ꯊꯤꯔꯛꯑꯦꯕ꯫ ꯑꯗꯨꯅ ꯉꯁꯥꯏꯒꯤ ꯑꯩꯈꯣꯏꯒꯤ ꯀꯩꯅꯣꯁꯤꯃ, ꯁꯨꯞꯅꯩ ꯐꯤ ꯈꯛꯇꯅ ꯁꯥꯕ ꯊꯥꯏꯅꯒꯤ ꯑꯣꯏꯕ ꯄꯣꯠꯁꯤꯡꯁꯦ ꯑꯃꯨꯛ ꯊꯤꯅꯔꯛꯄ꯫ ꯑꯩꯈꯣꯏꯅ ꯏꯟꯇ꯭ꯔꯣꯗ꯭ꯌꯨꯁ, ꯑꯩꯈꯣꯏ ꯃꯣꯏꯗ ꯍꯥꯏ ꯀꯥꯟꯗ, ꯆꯥꯎꯔꯥꯛꯅ, "ꯁꯤ ꯀꯩꯅꯣ? ꯁꯤꯗꯤ ꯃꯅꯤꯄꯨꯔꯒꯤ ꯑꯣꯏꯕ ꯇ꯭ꯔꯦꯗꯤꯁꯅꯦꯜꯒꯤ ꯊꯥꯏꯅꯗꯒꯤ ꯂꯩꯔꯛꯄ ꯗꯣꯜꯁꯅꯤ" ꯀꯥꯏ ꯍꯥꯏ ꯀꯥꯟꯗ ꯑꯩꯈꯣꯏ ꯃꯣꯏꯗ ꯃꯣꯏꯒꯤ ꯃꯅꯤꯄꯨꯔꯒꯤ ꯑꯣꯏꯕ ꯄꯣꯠ ꯑꯃꯈꯛꯅꯤ ꯀꯥꯏꯅ ꯊꯝꯅꯕꯒꯤ ꯑꯗꯣꯝꯗ ꯑꯣꯏꯅ ꯆꯠꯄ꯫ ꯑꯗꯨꯅ ꯍꯧꯖꯤꯛꯀꯤ ꯄ꯭ꯂꯥꯁꯇꯤꯛꯇ ꯁꯦꯠꯆꯟꯕꯁꯤꯡꯁꯤꯗꯤ ꯑꯅꯧꯕ ꯂꯥꯛꯄ ꯑꯩꯈꯣꯏꯒꯤ ꯀꯩꯅꯣ, ꯃꯑꯣꯡ ꯑꯃꯈꯛꯅꯤ꯫ ꯍꯣꯏ ꯑꯣꯖꯥ, ꯌꯥꯝꯅꯁꯨ ꯅꯨꯡꯉꯥꯏꯖꯩ ꯑꯣꯖꯥ꯫ ꯑꯗꯨꯒ ꯍꯧꯖꯤꯛꯁꯨ ꯑꯣꯖꯥꯅ ꯄꯟꯕꯤꯈꯤꯕ ꯃꯇꯝꯗ ꯃꯅꯤꯄꯨꯔꯒꯤ ꯊꯥꯏꯅꯗꯒꯤ ꯆꯠꯅꯔꯛꯄꯅꯁꯨ ꯑꯣꯖꯥ ꯄꯟꯕꯤꯈꯤꯀꯣ꯫ ꯑꯗꯒꯤ ꯏꯚꯟ ꯄꯗꯃꯁ꯭ꯔꯤꯒꯤꯗꯁꯨ "Preserving 100 plus years of tradition of traditional doll making" ꯑꯅ ꯑꯗꯨꯃꯥꯏꯅꯁꯨ ꯎꯖꯩ꯫ ꯑꯗꯣ ꯑꯣꯖꯥ, ꯃꯥꯒꯤ ꯍꯤꯁꯇ꯭ꯔꯤꯁꯦ ꯑꯩꯈꯣꯏꯅ ꯇ꯭ꯔꯦꯁ ꯇꯧꯔꯨꯕꯒꯤꯗꯤ ꯆꯥꯟꯁ ꯂꯩꯒꯗ꯭ꯔꯥ? ꯕꯤꯀꯣꯖ ꯑꯣꯖꯥ, ꯁꯤꯒꯤ ꯑꯥꯔꯠ ꯐꯣꯝꯁꯤꯒꯤ ꯁꯤꯃꯤꯂꯔꯤꯇꯤꯁꯦ ꯑꯩꯈꯣꯏꯅ ꯀꯜꯀꯇꯥꯒꯤ ꯀꯨꯃꯥꯔꯇꯨꯂꯤꯒꯤ ꯑꯩꯈꯣꯏꯒꯤ ꯗꯨꯔꯒꯥ ꯄꯨꯖꯥꯒꯤ ꯃꯇꯝꯗ ꯑꯩꯈꯣꯏꯅ ꯗꯨꯔꯒꯥ ꯁꯥꯕꯒꯤ ꯑꯗꯨꯒꯨꯝꯕꯒꯤ ꯃꯑꯣꯡꯁꯨ ꯑꯩꯈꯣꯏꯅ ꯈꯤꯇꯪ ꯃꯥꯟꯅꯕ ꯑꯣꯏꯅꯁꯨ ꯎꯕ ꯍꯥꯏꯕ ꯇꯥꯔꯦ꯫ ꯑꯩꯈꯣꯏꯅ ꯃꯅꯤꯄꯨꯔꯗꯁꯨ ꯑꯩꯈꯣꯏꯒꯤ ꯆꯟꯗ꯭ꯔꯀꯤꯔꯇꯤꯒꯤ ꯁꯅꯥ ꯍꯥꯛꯇꯛꯇ ꯍꯥꯏꯇꯥꯔꯦ, ꯅꯤꯡꯊꯧ ꯆꯟꯗ꯭ꯔꯀꯤꯔꯇꯤꯒꯤ ꯁꯅꯥ ꯍꯥꯛꯇꯛꯇ ꯑꯩꯈꯣꯏꯅ ꯁꯨꯃꯥꯏꯅ ꯗꯨꯔꯒꯥ ꯄꯨꯖꯥꯁꯦ ꯂꯥꯠꯄꯒꯤꯁꯦ ꯍꯧꯔꯛꯈꯤꯗꯅ꯫ ꯑꯗ ꯗꯨꯔꯒꯥꯒꯤ ꯑꯩꯈꯣꯏꯒꯤ ꯕꯤꯒ꯭ꯔꯍꯁꯦ ꯁꯥꯕ ꯃꯇꯝꯁꯤꯗ ꯁꯨꯃꯥꯏꯅ ꯇꯧꯔꯀꯥꯟꯗ ꯃꯥꯒꯤ ꯀꯅꯦꯛꯁꯟꯁꯦ ꯂꯥꯛꯈꯤꯗꯣꯏꯔꯥ? ꯃꯥꯒꯤ ꯍꯤꯁꯇ꯭ꯔꯤꯒꯤ ꯕ꯭ꯔꯤꯐꯁꯤꯗꯤ ꯀꯃꯥꯏꯅ ꯇꯧꯏ ꯑꯣꯖꯥ? ꯌꯥꯝ ꯆꯨꯝꯃꯦ ꯍꯧꯖꯤꯛꯀꯤꯗꯣ꯫ ꯑꯩꯈꯣꯏꯒꯤ ꯁꯤ ꯀꯃꯥꯏꯅ ꯍꯧꯔꯛꯈꯤꯁꯦ, ꯑꯩꯈꯣꯏꯁꯦ ꯂꯥꯏꯕꯛ ꯊꯤꯕ ꯍꯥꯏꯇꯥꯔꯦ, ꯆꯞ ꯆꯥꯕ ꯃꯁꯤꯒꯤ ꯍꯤꯁꯇ꯭ꯔꯤꯃꯨꯛꯇꯤ ꯑꯩꯈꯣꯏ ꯊꯝꯍꯧꯕꯗꯤ ꯉꯝꯗ꯭ꯔꯕ꯫ ꯑꯗꯨꯒ ꯑꯩꯈꯣꯏꯒꯤ ꯕꯕꯥꯍꯣꯏ, ꯕꯕꯥꯒꯤ ꯂꯣꯏꯅꯔꯝꯕ, ꯑꯗꯒꯤ ꯃꯣꯏ ꯑꯍꯟꯁꯤꯡꯅ ꯂꯤꯕꯤ ꯀꯥꯟꯗ ꯑꯩꯈꯣꯏ ꯕꯕꯥꯍꯣꯏ ꯃꯣꯏꯒꯤ ꯀꯥꯡꯕꯨꯁꯦ ꯑꯩꯈꯣꯏꯒꯤ ꯃꯇꯝꯗꯨꯒꯤꯗꯤ ꯑꯣꯖꯥ ꯒꯨꯔꯨꯒꯤ ꯃꯅꯥꯛꯇ ꯆꯠꯂꯒ ꯇꯝꯕ ꯏꯟꯁꯇꯤꯇ꯭ꯌꯨꯁꯟ ꯂꯩꯇꯕꯅꯤꯅ, ꯃꯣꯏ ꯃꯌꯥꯝꯁꯦ ꯇꯝꯃ ꯀꯥꯟꯁꯤꯗ ꯑꯩꯈꯣꯏꯒꯤ ꯁꯦꯡꯅ ꯍꯥꯏꯔꯗꯤ ꯃꯣꯏꯁꯦ ꯂꯥꯏ ꯁꯥꯕ ꯇꯝꯕ ꯍꯥꯏꯔꯒ ꯌꯦꯛꯄ ꯁꯥꯕ ꯄꯨꯟꯅ ꯑꯗꯨꯝ ꯂꯣꯏꯅꯃꯛ ꯁ꯭ꯀꯜꯞꯆꯔꯗꯒꯤ ꯀꯥꯔꯚꯤꯡꯗꯒꯤ ꯂꯣꯏ ꯇꯝꯕꯖꯥꯠꯅꯤ꯫ ꯑꯩꯈꯣꯏ ꯈꯪꯀꯥꯟꯗ ꯃꯣꯏꯁꯦ ꯂꯣꯏꯅꯃꯛ ꯍꯩꯌꯦ꯫ ꯋꯨꯗ ꯀꯥꯔꯚꯤꯡ ꯍꯩ, ꯑꯗꯩ ꯁꯤꯒꯤ ꯂꯥꯏ ꯁꯥꯕ ꯍꯩꯔꯦ, ꯁ꯭ꯀꯜꯞꯆꯔ ꯍꯩꯔꯦ, ꯄꯦꯟꯇꯤꯡ ꯍꯩꯔꯦ, ꯑꯗꯒꯤ ꯃꯣꯏꯁꯦ ꯂꯣꯏ ꯍꯩꯌꯦ꯫ ꯑꯗꯩꯗ ꯃꯣꯏꯅ ꯑꯩꯈꯣꯏꯒꯤ ꯃꯣꯏꯁꯦ ꯇꯝꯃꯨꯔꯒ, ꯇꯝꯕ ꯍꯥꯏꯁꯦ ꯑꯩꯈꯣꯏ ꯕꯕꯥꯅ ꯇꯝꯕꯤ ꯇꯥꯛꯄꯤꯔꯝꯕꯗ ꯑꯩꯈꯣꯏ ꯁꯤꯗꯒꯤ ꯈꯣꯡꯃꯟꯒꯤ ꯄꯥꯕꯨꯡ ꯑꯕꯨꯁꯅꯥꯈꯣꯏ, ꯑꯗꯩ ꯑꯩꯈꯣꯏ ꯕꯕꯥꯍꯣꯏꯁꯦ ꯀꯩꯅꯣ, ꯑꯣꯖꯥ ꯚꯗ꯭ꯔꯒꯤ ꯁꯦꯕꯣꯛ, ꯑꯩꯈꯣꯏꯒꯤ ꯆꯦꯛꯀꯣꯟꯗꯒꯤ ꯀꯂꯥꯆꯥꯟ ꯍꯥꯏ, ꯃꯪꯁꯥ ꯇꯥꯕꯝ ꯀꯂꯥꯆꯥꯟ꯫ ꯍꯧꯖꯤꯛꯀꯤ ꯂꯩꯈꯤꯗꯕ ꯑꯣꯖꯥꯁꯤꯒꯤ ꯃꯅꯥꯛꯇ ꯃꯣꯏ ꯃꯌꯥꯝꯁꯦ ꯇꯝꯕꯖꯥꯠꯅꯤ꯫ ꯑꯗꯒꯤ ꯑꯃꯨꯛ ꯃꯣꯏꯁꯦ ꯇꯝꯕ ꯂꯣꯏꯔꯀꯥꯟꯗ ꯗꯦꯕꯤꯒꯤ ꯃꯨꯔꯇꯤꯁꯦ ꯃꯣꯏ ꯃꯌꯥꯝꯁꯤꯅ ꯃꯐꯝ ꯃꯐꯝꯗ, ꯃꯇꯝꯗꯨꯗꯗꯤ ꯁꯦ ꯃꯣꯏꯔꯥꯡꯗ ꯑꯃ ꯂꯥꯠꯀꯗꯧꯔꯦ ꯁꯥꯕꯤꯌꯨ ꯍꯥꯏ ꯀꯥꯟꯗ ꯃꯣꯏꯔꯥꯡ ꯆꯠꯂ ꯁꯥꯕ꯫ ꯑꯗꯨꯃꯥꯏꯅ ꯁ꯭ꯄꯣꯠꯇꯨꯗ ꯑꯗꯨꯝ꯫ ꯁ꯭ꯄꯣꯠꯇꯨꯗ ꯁꯥꯕ꯫ ꯑꯗꯨꯃꯥꯏꯅ ꯇꯧꯔꯒ ꯃꯣꯏ ꯃꯌꯥꯝꯁꯦ ꯁꯥꯀꯥꯟꯗ ꯑꯩꯈꯣꯏꯒꯤ ꯁꯤꯒꯤ ꯄꯣꯠꯁꯤꯗ ꯑꯄꯤꯛꯄ ꯁꯥꯔꯒ, ꯑꯄꯤꯛꯄ ꯃꯨꯔꯇꯤ ꯃꯆꯥ ꯁꯥꯔꯒ ꯃꯆꯥꯗꯨꯗ ꯗ꯭ꯔꯦꯁ ꯁꯦꯠꯆꯤꯟꯕ ꯌꯥꯅꯤ ꯀꯥꯏꯅ ꯃꯇꯝꯗ ꯃꯣꯏꯁꯦ ꯑꯥꯏꯗꯤꯌꯥ ꯁꯤꯌꯔ ꯇꯧꯅꯔꯒ ꯑꯗꯨꯃꯥꯏꯅ ꯁꯥꯕꯖꯥꯠꯅꯤ꯫ ꯑꯗꯩ ꯑꯩꯈꯣꯏꯒꯤ ꯁꯤꯒꯤ ꯕꯦꯡꯒꯣꯜꯒꯤ ꯗꯨꯔꯒꯥ ꯄꯨꯖꯥ ꯁꯥꯕ, ꯗꯨꯔꯒꯥ ꯁꯥꯕꯒꯤ ꯐꯣꯔꯃꯦꯠꯇꯨꯅꯦ, ꯐꯣꯔꯃꯦꯠꯇꯤ꯫ ꯑꯗꯩꯗ ꯃꯥꯒꯤꯅ ꯆꯔꯨ ꯉꯥꯛꯇ ꯇꯧꯕ, ꯑꯩꯈꯣꯏꯁꯤꯅ ꯑꯄꯤꯛꯄ ꯄꯣꯠꯅꯤꯅ ꯀꯃꯥꯏꯅ ꯂꯦꯞꯍꯟꯅꯤ ꯀꯥꯏꯅ ꯂꯥꯛꯀꯥꯟꯗ ꯃꯅꯨꯡꯗ ꯇꯔꯥ ꯍꯥꯞꯄꯗꯤ ꯌꯥꯅꯤ ꯀꯥꯏꯅ꯫ ꯑꯗꯒꯤ ꯑꯃꯨꯛ ꯑꯗꯨꯗ ꯂꯩꯕꯥꯛ ꯊꯣꯡ ꯀꯥꯟꯁꯤꯗ ꯑꯃꯨꯛ ꯆꯦꯛꯈꯥꯏꯕ, ꯀꯥꯏꯕ ꯇꯣꯏꯕ ꯂꯩ, ꯑꯗꯨꯗꯤ ꯀꯃꯥꯏꯅ ꯀꯥꯏꯍꯜꯂꯣꯏ ꯀꯥꯏꯅ꯫ ꯑꯗꯨꯗꯤ ꯐꯤ ꯅꯞꯁꯜꯂꯗꯤ ꯌꯥꯅꯤ ꯀꯥꯏꯅ꯫ ꯑꯗꯨꯃꯥꯏꯅ ꯑꯃꯨꯛ ꯇꯧꯔꯒ ꯃꯊꯪ ꯃꯊꯪ ꯍꯥꯞꯆꯤꯟꯅꯔꯀꯥꯟꯗ ꯁꯤꯒꯤ ꯄꯣꯠꯁꯤ ꯑꯣꯏꯈꯤꯕꯅꯦꯅ ꯑꯗꯨꯃꯥꯏꯅ ꯊꯝꯕꯤꯔꯝꯃꯤ꯫ ꯑꯗꯒꯤ ꯍꯧꯖꯤꯛꯁꯨ ꯁꯤꯒꯤ ꯄꯣꯠꯁꯦ ꯑꯩꯈꯣꯏꯅꯁꯨ ꯍꯥꯟꯅ ꯁꯤꯖꯤꯟꯅꯔꯝꯕ ꯃꯦꯇꯔꯤꯌꯦꯜꯗꯒꯤ ꯍꯧꯖꯤꯛꯁꯦ ꯑꯍꯣꯡꯕ ꯑꯗꯨꯝ ꯂꯩꯔꯤꯅꯤ꯫ ꯑꯩꯈꯣꯏꯅ ꯁꯤ ꯈꯤꯇꯪ ꯊꯨꯒꯠꯄ ꯌꯥꯕ, ꯑꯗꯒꯤ ꯀꯃꯥꯏꯅ ꯃꯥꯒꯤ ꯑꯦꯅꯥꯇꯣꯃꯤꯁꯤꯡ ꯃꯥꯡꯍꯜꯂꯣꯏꯗꯒꯦ ꯀꯥꯏꯁꯦ ꯑꯩꯈꯣꯏꯒꯤ ꯑꯅꯧꯕ ꯊꯣꯛꯂꯛꯏꯕ ꯃꯦꯇꯔꯤꯌꯦꯜꯁꯤꯗ ꯍꯦꯟꯅ ꯀꯟꯕ ꯀꯥꯏꯁꯦ ꯑꯩꯈꯣꯏꯁꯨ ꯑꯗꯨꯝ ꯑꯦꯄ꯭ꯂꯥꯏ ꯇꯧꯁꯤꯜꯂꯒ ꯁꯤꯖꯤꯟꯅꯕ ꯌꯥꯕ ꯀꯩꯗꯤ ꯑꯗꯨꯝ ꯁꯤꯖꯤꯟꯅꯔꯤꯅꯤ꯫ ꯁꯨꯝ ꯃꯇꯝꯒꯤ ꯑꯍꯣꯡꯕ ꯈꯔꯗꯤ ꯑꯗꯨꯝ ꯂꯥꯛꯏ꯫ ꯌꯥꯝ ꯅꯨꯡꯉꯥꯏꯖꯩ꯫ ꯑꯗꯣ ꯑꯣꯖꯥ, ꯑꯗꯨꯒ ꯑꯣꯖꯥ, ꯑꯩꯈꯣꯏꯅ ꯑꯃꯨꯛ ꯑꯣꯖꯥꯗꯒꯤ ꯈꯪꯖꯅꯤꯡꯕꯁꯦ, ꯍꯥꯏꯕꯗꯤ ꯍꯧꯖꯤꯛ ꯗꯨꯔꯒꯥ ꯄꯨꯖꯥꯒꯤ ꯃꯇꯥꯡ ꯂꯥꯛꯄ ꯃꯇꯝꯁꯦ ꯑꯩꯅꯁꯨ ꯀꯣꯛꯇ ꯁꯨꯝ ꯂꯥꯛꯄ ꯍꯥꯏꯕ ꯇꯥꯔꯦ ꯑꯣꯖꯥ꯫ ꯍꯥꯏꯕꯗꯤ ꯑꯩꯈꯣꯏꯁꯦ ꯍꯧꯖꯤꯛꯇꯤ ꯃꯩꯇꯩ ꯑꯃ ꯑꯣꯏꯖꯕ ꯇꯥꯔꯒꯁꯨ ꯑꯩꯈꯣꯏꯁꯦ ꯍꯧꯖꯤꯛ ꯃꯨꯔꯇꯤ ꯂꯥꯠꯄꯁꯦ ꯌꯥꯝ ꯀꯟꯅ ꯆꯠꯅꯈꯠꯂꯛꯏ ꯑꯣꯖꯥ꯫ ꯍꯥꯏꯕꯗꯤ ꯍꯥꯟꯅꯗꯤ ꯑꯩꯈꯣꯏꯅ ꯃꯩꯇꯩ ꯑꯣꯏꯇꯥꯔꯁꯨ ꯑꯩꯈꯣꯏꯅ ꯂꯥꯏ ꯀꯣꯟꯃꯥꯏ ꯇꯧꯔꯒ ꯂꯥꯠꯅꯔꯝꯕ ꯇꯥꯔꯒꯁꯨ ꯍꯧꯖꯤꯛꯇꯤ ꯃꯇꯝꯒꯤ ꯃꯇꯨꯡ ꯏꯟꯅ ꯃꯩꯇꯩꯁꯤꯡꯁꯨ ꯃꯨꯔꯇꯤ ꯌꯥꯝ ꯀꯟꯅ ꯂꯥꯈꯠꯅꯔꯛꯏ ꯍꯥꯏꯇꯥꯔꯦ ꯑꯣꯖꯥ꯫ ꯁꯤꯒꯤ ꯃꯇꯝꯁꯤꯗ ꯑꯩꯈꯣꯏꯅ ꯀꯨꯝꯍꯩ ꯍꯔꯥꯎ ꯂꯥꯛꯄ ꯃꯇꯝꯁꯤꯗ ꯑꯩꯈꯣꯏꯅ ꯃꯨꯔꯇꯤ ꯂꯥꯠꯄꯗ ꯈ꯭ꯋꯥꯏ ꯆꯥꯎꯕ ꯀꯨꯝꯍꯩ ꯍꯔꯥꯎ ꯍꯥꯏꯔꯒꯗꯤ ꯑꯩꯈꯣꯏꯗꯤ ꯏꯃꯣꯏꯅꯨꯒꯨꯝꯕꯁꯤ ꯑꯣꯏꯗꯣꯏꯅꯦꯕ ꯑꯣꯖꯥ꯫ ꯁꯤꯒꯨꯝꯕꯁꯤꯗ ꯑꯣꯖꯥ, ꯁꯤꯒꯨꯝꯕ ꯑꯩꯈꯣꯏꯒꯤ ꯑꯣꯖꯥꯒꯤ ꯀꯩꯅꯣꯁꯦ, ꯂꯥꯏꯁꯤꯡꯁꯦ ꯍꯥꯏꯕ ꯇꯥꯔꯦ, ꯁꯤꯗ ꯑꯩꯈꯣꯏꯅ ꯃꯩꯇꯩꯒꯤ ꯑꯣꯏꯕ ꯏꯃꯣꯏꯅꯨꯒꯨꯝꯕꯁꯤꯒꯤ ꯑꯩꯈꯣꯏꯅ ꯂꯥꯔꯖ ꯁ꯭ꯀꯦꯜꯗ ꯄꯨꯊꯣꯛꯑꯒ ꯑꯩꯈꯣꯏ ꯃꯤꯌꯥꯝꯗ ꯐꯪꯍꯟꯕꯒꯤ ꯑꯗꯨꯒꯨꯝꯕ ꯆꯥꯟꯁ, ꯀꯩꯅꯣꯒꯗꯤ ꯂꯩꯇꯕ꯭ꯔꯥ? ꯀꯃꯥꯏꯅ ꯇꯧꯋꯤ ꯁꯤ ꯃꯇꯥꯡꯁꯦ? ꯂꯩꯌꯦ, ꯍꯧꯖꯤꯛꯁꯨ ꯑꯗꯨꯝ ꯀꯩꯅꯣ ꯇꯧꯔꯤꯅꯦ꯫ ꯑꯩꯈꯣꯏꯒꯤꯗꯤ ꯌꯥꯝ ꯆꯥꯎꯅ ꯍꯥꯟꯅ ꯇꯧꯔꯝꯃꯤꯁꯦ ꯗꯨꯔꯒꯥ ꯄꯨꯖꯥ ꯂꯩꯔꯝꯃꯦ꯫ ꯗꯨꯔꯒꯥ ꯄꯨꯖꯥꯁꯤꯗ ꯑꯃꯨꯛ ꯍꯧꯖꯤꯛ ꯑꯩꯈꯣꯏ ꯃꯩꯇꯩꯒꯤ ꯑꯣꯏꯕ ꯄꯥꯟꯊꯣꯏꯕꯤ ꯂꯥꯛꯑꯦ꯫ ꯑꯩꯈꯣꯏ ꯍꯧꯖꯤꯛꯁꯦ ꯍꯥꯟꯅ ꯑꯩꯈꯣꯏꯒꯤ ꯑꯥꯔꯠ ꯀꯣꯂꯦꯖꯇ ꯇꯝꯃꯒꯁꯨ ꯁ꯭ꯀꯜꯞꯆꯔ ꯇꯝꯃꯨꯕ ꯑꯉꯥꯡꯁꯤꯡꯁꯦ ꯊꯕꯛ ꯁꯨꯐꯝ ꯂꯩꯇꯕꯒꯤ ꯑꯋꯥꯕ ꯑꯃ ꯂꯩꯔꯝꯕꯗꯣ꯫ ꯍꯧꯖꯤꯛꯇꯤ ꯗꯨꯔꯒꯥ ꯄꯨꯖꯥ ꯃꯇꯝꯁꯤꯗ ꯑꯩꯈꯣꯏꯒꯤ ꯗꯨꯔꯒꯥ ꯄꯨꯖꯥꯒꯤ, ꯗꯨꯔꯒꯥ ꯄꯨꯖꯥꯁꯤꯗꯤ ꯈꯤꯇꯪꯗꯤ ꯍꯟꯊꯔꯦ꯫ ꯑꯗꯨꯕꯨ ꯍꯥꯟꯅ ꯂꯥꯠꯈꯤꯕ ꯃꯐꯝꯁꯤꯡꯗꯤ ꯑꯗꯨꯝ ꯂꯦꯡꯗꯅ ꯑꯗꯨꯝ ꯂꯥꯠꯂꯤ꯫ ꯑꯁꯤꯗꯁꯨ ꯁ꯭ꯀꯜꯞꯆꯔꯁꯤꯡꯒꯤ ꯁꯨꯐꯝ ꯑꯃ ꯐꯪꯉꯦ꯫ ꯑꯗꯒꯤ ꯅꯧꯅ ꯄꯥꯟꯊꯣꯏꯕꯤ ꯃꯌꯥꯝ ꯑꯃ ꯂꯥꯠꯅꯔꯛꯄ, ꯂꯩꯀꯥꯏ ꯂꯩꯀꯥꯏ ꯃꯤ ꯃꯌꯥꯝꯁꯦ ꯄꯨꯟꯁꯤꯜꯂꯒ꯫ ꯁꯤꯗꯁꯨ ꯑꯩꯈꯣꯏꯒꯤ ꯃꯨꯔꯇꯤ ꯆꯥꯎꯅ ꯂꯥꯠꯄ ꯍꯥꯏꯔꯒꯗꯤ ꯄꯥꯟꯊꯣꯏꯕꯤꯒ ꯗꯨꯔꯒꯥ ꯄꯨꯖꯥꯁꯤꯒ ꯑꯣꯏꯔꯤꯕ꯫ ꯑꯗꯒꯤ ꯍꯧꯖꯤꯛ ꯋꯥꯡꯈꯩ ꯄꯨꯖꯥ ꯂꯝꯄꯥꯛꯀꯤ ꯁꯤ ꯑꯩꯈꯣꯏ ꯕꯕꯥꯅ ꯏꯍꯥꯟ ꯍꯥꯟꯅ ꯁꯥꯕ ꯍꯧꯕꯁꯤ ꯁꯥꯔꯝꯕꯅꯤ꯫ ꯍꯟꯗꯛꯀ 69ꯂꯛꯂ ꯀꯩꯅꯣ ꯁꯨꯔꯦ꯫ ꯑꯗ ꯍꯧꯖꯤꯛꯐꯥꯎ ꯂꯦꯞꯇꯅ ꯑꯩꯈꯣꯏꯅ ꯑꯗꯨꯝ ꯁꯨꯔꯤ, ꯕꯕꯥ ꯂꯩꯈꯤꯗ꯭ꯔꯒꯁꯨ ꯑꯩꯅ ꯑꯃꯨꯛ ꯁꯨꯍꯧꯔꯤꯕ꯫ ꯑꯗꯩ ꯑꯗꯨꯃꯥꯏꯅ ꯇꯧꯅ ꯄꯥꯟꯊꯣꯏꯕꯤ ꯂꯥꯠꯄ ꯃꯐꯝꯁꯤꯡꯁꯨ ꯄꯥꯟꯊꯣꯏꯕꯤꯒꯤ ꯃꯨꯔꯇꯤ ꯆꯥꯎꯅ ꯁꯥꯟꯅꯔꯛꯄ꯫ ꯑꯗꯒꯤ ꯁꯤꯃ ꯂꯩꯔꯦ꯫ ꯑꯗꯒꯤ ꯑꯩꯈꯣꯏꯒꯤ ꯏꯃꯣꯏꯅꯨꯁꯤꯗꯤ ꯑꯗꯨꯛ ꯃꯇꯤꯛ ꯄꯥꯛ ꯆꯥꯎꯅ ꯂꯥꯠꯅꯈ꯭ꯔꯦ꯫ ꯑꯗ ꯃꯥꯒꯤꯅ ꯃꯨꯔꯇꯤꯗꯤ ꯃꯆꯥ ꯃꯆꯥ ꯑꯣꯏꯕ꯫ ꯑꯗ ꯃꯆꯥ ꯃꯆꯥ ꯑꯣꯏꯔꯒꯁꯨ ꯑꯩꯈꯣꯏꯒꯤ ꯇꯣꯉꯥꯟ ꯇꯣꯉꯥꯟꯕ ꯐꯣꯝꯗ ꯁꯥꯟꯅꯩ ꯍꯧꯖꯤꯛꯁꯦ꯫ ꯁꯦꯝꯐꯨꯒꯤ ꯐꯣꯝꯗ, ꯑꯗꯒꯤ ꯏꯃꯨꯡꯗ ꯀꯨꯏꯅ ꯊꯝꯕ ꯌꯥꯕ ꯄꯣꯠꯇ꯫ ꯑꯗꯨꯅ ꯑꯩꯈꯣꯏ ꯂꯩꯔꯤꯕ ꯃꯈꯜꯁꯦ, ꯂꯩꯕꯥꯛꯅ ꯁꯦꯝꯐꯨꯒꯤ ꯐꯣꯝꯗ ꯁꯥꯕꯁꯤꯁꯨ ꯑꯩꯈꯣꯏꯒꯤ ꯑꯗꯨꯝ ꯎꯕꯤꯔꯝꯒꯅꯤ, ꯑꯩꯈꯣꯏꯒꯤ ꯏꯃꯣꯏꯅꯨ ꯃꯌꯥꯗꯗꯤ ꯁꯣꯔꯣꯛꯇ ꯀꯩꯗ ꯍꯦꯛꯇ ꯄꯥꯛ ꯆꯥꯎꯅ ꯌꯣꯜꯂꯦ꯫ ꯁꯤꯅ ꯑꯃꯨꯛ ꯌꯥꯝ ꯀꯨꯏꯅ ꯆꯠꯄ ꯄꯣꯠꯇꯤ ꯑꯣꯏꯗꯕ꯫ ꯉꯁꯥꯏ ꯆꯐꯨ ꯃꯌꯦꯛꯇꯕ ꯄꯣꯠꯅꯤ꯫ ꯂꯩꯕꯥꯛꯅ ꯁꯥꯔꯒ ꯑꯗꯨꯝ ꯃꯅꯨꯡꯁꯤ ꯏꯍꯣ ꯍꯣꯕ꯫ ꯑꯗꯒꯤ ꯑꯩꯈꯣꯏ ꯁꯤꯗ ꯂꯥꯛꯄꯁꯦ ꯑꯗꯨꯒꯤ ꯄꯣꯠꯇꯨꯁꯨ ꯑꯩꯈꯣꯏ ꯑꯉꯥꯡꯁꯤꯡ ꯇꯧꯔꯒ ꯑꯗꯨꯝ ꯑꯣꯔꯗꯔ ꯂꯥꯛꯄꯁꯤꯗ ꯑꯗꯨꯝ ꯄꯤꯌꯦ꯫ ꯑꯗꯒꯤ ꯑꯃꯨꯛ ꯈꯔ ꯍꯦꯟꯅ ꯀꯩꯅꯣꯗ ꯑꯩꯈꯣꯏꯒꯤ ꯀꯨꯏꯅ ꯊꯝꯕ ꯌꯥꯕ ꯃꯦꯇꯔꯤꯌꯦꯜ ꯇꯧꯕꯤꯌꯨ ꯍꯥꯏꯔꯒꯗꯤ ꯑꯩꯈꯣꯏꯅ ꯍꯧꯖꯤꯛꯀꯤ ꯑꯅꯧꯕ ꯌꯥꯝ ꯍꯦꯟꯅ ꯗꯤꯃꯥꯟ ꯂꯩꯔꯛꯏꯕ ꯃꯦꯇꯔꯤꯌꯦꯜꯁꯦ ꯐꯥꯏꯕꯔ ꯒ꯭ꯂꯥꯁꯅꯤ꯫ ꯑꯗ ꯐꯥꯏꯕꯔ ꯒ꯭ꯂꯥꯁꯁꯤꯅ ꯁꯥꯈ꯭ꯔꯒꯗꯤ ꯑꯗꯨꯝ ꯆꯍꯤ, ꯏꯃꯨꯡꯗ ꯂꯩꯔꯒꯗꯤ ꯆꯍꯤ 100ꯒꯤ ꯃꯊꯛꯇ ꯑꯗꯨꯝ ꯆꯠꯈ꯭ꯔꯅꯤ꯫ ꯑꯗꯒꯤ ꯑꯃꯨꯛ ꯇꯣꯉꯥꯟꯅ ꯑꯩꯈꯣꯏꯅ ꯁꯨꯔꯤꯕ ꯔꯒꯗꯣꯜ ꯃꯑꯣꯡꯁꯦ ꯍꯦꯟꯅ ꯄꯥꯝꯕꯗꯤ ꯑꯩꯈꯣꯏꯁꯤꯅ ꯑꯃꯨꯛ ꯍꯦꯜꯂꯦ꯫ ꯃꯔꯝꯗꯤ ꯀꯩꯅꯣ, ꯑꯩꯈꯣꯏꯒꯤꯗ ꯆꯠꯅꯕꯤ ꯑꯃ, ꯆꯍꯤꯒꯤ ꯐꯤ ꯍꯣꯡꯕ, ꯑꯗꯒꯤ ꯃꯥꯒꯤ ꯁꯦ ꯁꯝꯒꯤ ꯃꯇꯥꯡ ꯑꯣꯏꯔꯒꯁꯨ ꯐꯥꯏꯕꯔ ꯒ꯭ꯂꯥꯁ ꯑꯣꯏꯔꯒꯗꯤ ꯃꯥꯒꯤ ꯁꯦꯝ ꯃꯦꯇꯔꯤꯌꯦꯜꯗꯨꯗ ꯀꯂꯔ ꯄꯦꯟꯇꯤꯡꯅꯤ ꯃꯥꯗꯤ꯫ ꯑꯗꯩ ꯑꯩꯈꯣꯏꯁꯤꯅ ꯑꯃꯨꯛ ꯃꯁꯝ ꯍꯥꯏꯔꯒꯁꯨ ꯃꯥꯟꯅꯕ ꯍꯥꯄꯛꯄ꯫ ꯑꯗꯒꯤ ꯐꯤꯁꯦ ꯑꯩꯈꯣꯏ ꯇꯣꯉꯥꯟꯅ, ꯐꯅꯦꯛ ꯐꯤꯁꯦ ꯇꯣꯉꯥꯟꯅ ꯁꯦꯠ ꯏꯟꯕꯒꯤ ꯂꯩꯕ꯫ ꯑꯗꯨꯅ ꯉꯁꯥꯏꯒꯤ ꯃꯥꯒꯤ ꯆꯍꯤ ꯃꯇꯝ ꯏꯃꯣꯏꯅꯨ ꯅꯨꯃꯤꯠꯁꯤꯗ ꯐꯤꯔꯣꯟꯁꯦ ꯑꯅꯧꯕ ꯍꯣꯡꯖꯔꯒ ꯑꯩꯈꯣꯏꯗ ꯅꯨꯡꯉꯥꯏꯖꯕꯒꯤ ꯑꯃ ꯂꯩꯕꯅꯤꯅ ꯑꯩꯈꯣꯏꯁꯤꯁꯨ ꯑꯗꯨꯝ ꯗꯤꯃꯥꯟ ꯂꯩ ꯍꯥꯏꯇꯥꯔꯦ꯫ ꯅꯨꯡꯉꯥꯏꯇꯦ꯫ ꯑꯗꯨꯃꯥꯏꯅ ꯇꯧꯋꯤ꯫ ꯑꯗꯣ ꯑꯣꯖꯥ, ꯃꯈꯥ ꯇꯥꯔꯛꯄ ꯑꯣꯏꯅ, ꯑꯣꯖꯥ, ꯑꯩꯈꯣꯏꯅ ꯑꯃꯨꯛ ꯈꯪꯖꯅꯤꯡꯕꯁꯦ, ꯑꯩꯈꯣꯏꯒꯤ ꯍꯧꯖꯤꯛ ꯍꯧꯖꯤꯛ ꯍꯥꯏꯕ ꯇꯥꯔꯦꯀꯣ, ꯍꯧꯖꯤꯛꯀꯤ ꯃꯇꯝꯁꯤꯗ ꯃꯅꯤꯄꯨꯔꯗ ꯊꯦꯡꯅꯔꯛꯄ ꯑꯩꯈꯣꯏꯅ ꯑꯥꯔꯇꯤꯁꯁꯤꯡꯁꯤꯅ ꯍꯥꯏꯕ ꯇꯥꯔꯦ, ꯊꯦꯡꯅꯔꯛꯄꯁꯦ ꯑꯩꯈꯣꯏꯅ ꯑꯣꯖꯥꯒꯁꯨ ꯃꯃꯥꯡꯗ ꯑꯩꯈꯣꯏꯅ ꯋꯥꯔꯤ ꯁꯥꯟꯅꯈꯤꯕ ꯃꯇꯝꯗ ꯑꯋꯥ ꯅꯨꯡꯉꯥꯏ ꯃꯌꯥꯝꯈꯛ ꯄꯥꯎꯗꯝꯕꯤꯈꯤ ꯍꯥꯏꯕ ꯇꯥꯔꯦ꯫ ꯑꯗꯣ ꯍꯧꯖꯤꯛ ꯐꯥꯎꯒꯤ ꯑꯣꯏꯅ ꯑꯩꯈꯣꯏꯅ ꯀꯂꯥꯁꯤꯗ ꯆꯪꯁꯤꯜꯂꯛꯏꯕ ꯑꯃꯗꯤ ꯁꯤꯒꯤ ꯃꯥꯟꯅꯕ ꯀꯂꯥꯁꯤꯡꯁꯤꯗ ꯍꯥꯏꯕ ꯇꯥꯔꯦ, ꯁꯤꯗ ꯁꯨꯔꯤꯕ ꯃꯤ ꯃꯌꯥꯝꯁꯤꯗ ꯍꯥꯏꯕ ꯇꯥꯔꯦ, ꯊꯦꯡꯅꯕ ꯑꯗꯨꯒꯨꯝꯕ ꯑꯋꯥ ꯅꯨꯡꯉꯥꯏꯒꯤ, ꯀꯔꯤ ꯀꯔꯤ ꯑꯋꯥꯕ ꯊꯦꯡꯅꯩ ꯍꯥꯏꯕꯗꯣ ꯑꯗꯨꯒꯤ ꯃꯇꯥꯡꯗꯁꯨ ꯈꯤꯇꯪ ꯍꯥꯏꯕꯤꯌꯨ꯫ ꯃꯅꯤꯄꯨꯔꯗ ꯑꯥꯔꯠꯀꯤ ꯊꯕꯛꯇ ꯆꯪꯁꯤꯟꯕꯁꯦ ꯑꯩꯈꯣꯏꯒꯤ ꯃꯈꯜꯁꯤ ꯌꯥꯝꯃꯤ꯫ ꯀꯅꯥꯒꯨꯝꯕ ꯈꯔꯅ ꯃꯥꯒꯤ ꯃꯤꯡꯆꯠ ꯇꯥꯟꯅꯕꯒꯤ ꯑꯣꯏꯅ ꯆꯪꯁꯤꯟꯕꯁꯨ ꯂꯩ꯫ ꯑꯗꯒꯤ ꯍꯤꯡꯅꯕꯒꯤꯗꯃꯛꯇ ꯆꯪꯁꯤꯟꯕ ꯀꯥꯡꯕꯨ ꯑꯃ꯫ ꯑꯗꯩ ꯑꯩꯈꯣꯏ ꯍꯥꯟꯅꯗꯤ ꯑꯩꯈꯣꯏꯒꯤ ꯀꯩꯅꯣꯁꯦ, ꯃꯔꯨ ꯑꯣꯏꯅ ꯃꯄꯨꯡ ꯑꯣꯏꯅ ꯑꯩꯈꯣꯏꯒꯤ ꯑꯥꯔꯠ ꯀꯣꯂꯦꯖꯇ ꯀꯩꯗ ꯇꯝꯅꯕꯁꯦ ꯐꯥꯏꯟ ꯑꯥꯔꯠꯁꯤ ꯌꯥꯝ ꯇꯝꯅꯩ꯫ ꯗꯤꯃꯥꯟ ꯌꯥꯝ ꯂꯩꯔꯝꯕꯁꯦ꯫ ꯑꯗꯒꯤ ꯑꯃꯨꯛ ꯍꯧꯖꯤꯛꯁꯤꯅ ꯁ꯭ꯀꯜꯞꯆꯔꯁꯤꯅ ꯑꯃꯨꯛ ꯍꯦꯟꯅ ꯗꯤꯃꯥꯟ ꯂꯩꯔꯦꯕ꯫ ꯁ꯭ꯀꯜꯞꯆꯔꯁꯤꯅ ꯑꯃꯨꯛ ꯗꯤꯃꯥꯟ ꯂꯩꯔꯤꯁꯤꯅ ꯀꯩꯒꯤꯅꯣ ꯍꯥꯏꯗ, ꯉꯁꯥꯏꯒꯤ ꯍꯧꯖꯤꯛꯁꯦ ꯑꯅꯧꯕ ꯃꯇꯝꯁꯤꯒꯤ ꯌꯨꯝꯁꯥ ꯀꯩꯁꯥ ꯑꯗꯒꯤ ꯁꯦꯟꯃꯤꯠꯂꯣꯟ ꯁꯤꯒꯤ ꯑꯍꯣꯡꯕ ꯃꯌꯥꯝ ꯂꯥꯛꯄ꯫ ꯑꯗ ꯌꯨꯝ ꯐꯖꯕ ꯑꯃ ꯁꯥꯀꯥꯟꯗ ꯍꯧꯖꯤꯛꯇꯤ ꯃꯨꯔꯇꯤ ꯑꯃꯅꯤ, ꯑꯗꯩ ꯒꯥꯔꯗꯦꯟ ꯃꯆꯥ ꯑꯃ, ꯑꯗꯨꯃꯥꯏꯅ ꯂꯥꯛꯀꯥꯟꯗ ꯃꯨꯔꯇꯤ ꯃꯆꯥ ꯑꯃꯅꯤ ꯍꯥꯞꯆꯤꯟꯕ꯫ ꯑꯗꯨꯒ ꯑꯗꯒꯤ ꯏꯃꯨꯡ ꯃꯅꯨꯡꯗꯁꯨ ꯗꯦꯀꯣꯔꯦꯁꯟꯒꯤ ꯑꯣꯏꯕ ꯄꯣꯠꯁꯤꯡ ꯂꯥꯛꯀꯥꯟꯗꯗꯤ ꯃꯨꯔꯇꯤꯁꯤꯡꯁꯤ ꯌꯥꯝ ꯗꯤꯃꯥꯟ ꯂꯩꯔꯛꯑꯦꯕ꯫ ꯑꯗꯨꯅ ꯁ꯭ꯀꯜꯞꯆꯔꯒꯤ ꯀꯥꯡꯕꯨꯁꯤ ꯈꯤꯇꯪ ꯍꯤꯡꯕ, ꯈꯤꯇꯪ ꯑꯃꯨꯛ ꯍꯤꯡꯉꯦ꯫ ꯐꯥꯏꯟ ꯑꯥꯔꯠꯁꯤ ꯑꯃꯨꯛ ꯁꯤꯖꯤꯟꯅꯐꯝ ꯂꯩꯔꯛꯇ꯭ꯔꯦ꯫ ꯃꯔꯝꯗꯤ ꯀꯩꯅꯣ, ꯗꯤꯖꯤꯇꯦꯜꯁꯤꯅ ꯑꯃꯨꯛ ꯍꯥꯠꯆꯤꯜꯂꯛꯄ꯫ ꯃꯔꯝꯗꯤ ꯀꯩꯅꯣ, ꯍꯥꯟꯅ ꯂꯥꯏ ꯌꯦꯛꯑꯝꯕꯁꯤ ꯄꯣꯁꯇꯔ ꯌꯦꯛꯑꯝꯕ ꯃꯌꯥꯝꯗꯣ ꯍꯧꯖꯤꯛꯇꯤ ꯐ꯭ꯂꯦꯛꯁꯇ ꯐꯣꯇꯣ ꯍꯥꯞꯄ ꯍꯥꯞꯄꯒ꯫ ꯑꯗꯒꯤ ꯑꯃꯨꯛ ꯁꯦ ꯒꯥꯔꯤ ꯅꯝꯕꯔ ꯊꯥꯕ ꯐꯥꯎꯗ ꯀꯩꯅꯣꯅ ꯁꯤꯟꯈ꯭ꯔꯦ, ꯃꯦꯆꯤꯟꯅ ꯆꯠꯈ꯭ꯔꯦ꯫ ꯑꯗꯨꯅ ꯉꯁꯥꯏꯒꯤ ꯐꯥꯏꯟ ꯑꯥꯔꯠꯁꯤ, ꯑꯗꯒꯤ ꯑꯃꯨꯛ ꯑꯩꯈꯣꯏꯒꯤ ꯈꯨꯠꯅ ꯌꯦꯛꯄ ꯂꯥꯏꯁꯤꯒ ꯑꯩꯈꯣꯏꯒꯤ ꯑꯅꯝꯕꯁꯤꯒ, ꯑꯅꯝꯕꯅ ꯍꯦꯟꯅ ꯑꯩꯈꯣꯏ ꯁꯤꯗ ꯆꯠꯄ ꯍꯦꯜꯂꯛꯏꯕ꯫ ꯑꯗꯨꯒ ꯑꯃꯨꯛ ꯃꯦꯇ꯭ꯔꯣ ꯁꯤꯇꯤꯁꯤꯡꯗꯗꯤ ꯑꯩꯈꯣꯏ ꯈꯨꯠꯅ ꯌꯦꯛꯄ ꯀꯩꯅꯣꯁꯤꯡꯁꯦ ꯃꯃꯜꯁꯤ ꯌꯥꯝ ꯋꯥꯡꯕ꯫ ꯑꯗꯨ ꯃꯄꯨꯡ ꯑꯣꯏꯅ ꯑꯥꯗꯗꯤ ꯃꯥꯔꯀꯦꯠ ꯂꯩꯕ, ꯃꯅꯤꯄꯨꯔꯗꯗꯤ ꯑꯗꯨꯒꯤ ꯃꯥꯔꯀꯦꯠꯁꯦ ꯂꯩꯇꯕ꯫ ꯀꯩꯅꯣ, ꯃꯤꯁꯤꯡꯁꯤꯅ ꯑꯩꯈꯣꯏꯒꯤ ꯔꯤꯌꯦꯂꯤꯁꯇꯤꯛꯇ ꯉꯥꯎꯔꯒ ꯂꯩꯕ ꯃꯇꯝ ꯑꯣꯏꯕ꯫ ꯑꯗꯨꯅ ꯐꯥꯏꯟ ꯑꯥꯔꯠꯁꯤꯃ ꯈꯤꯇꯪ ꯍꯧꯖꯤꯛꯁꯦ ꯋꯥꯏ꯫ ꯑꯗꯨꯒ ꯀꯩꯅꯣꯒꯤꯗꯤ, ꯑꯗ ꯑꯥꯔꯇꯤꯁꯁꯦ ꯃꯅꯤꯄꯨꯔꯒꯤ ꯑꯣꯏꯅꯁꯨ ꯍꯧꯖꯤꯛꯁꯦ ꯑꯥꯔꯇꯤꯁꯁꯦ ꯍꯤꯡꯕꯗꯤ ꯑꯗꯨꯝ ꯋꯥꯕꯖꯥꯠꯅꯤ꯫ ꯑꯩꯈꯣꯏꯁꯨ ꯉꯁꯥꯏꯒꯤ ꯑꯇꯣꯞꯄ ꯁꯤꯟꯐꯝ ꯄꯥꯏꯍꯧꯗ꯭ꯔꯕꯅꯤꯅ ꯍꯤꯡꯅꯕ ꯁꯨꯕꯅꯤ꯫ ꯑꯗ ꯍꯤꯡꯅꯕ ꯁꯨꯕꯗꯨꯗ ꯑꯩꯈꯣꯏꯅ ꯑꯥꯔꯠꯁꯤꯃ ꯄ꯭ꯔꯤꯖꯥꯕ ꯇꯧꯏ ꯍꯥꯏꯕꯒꯤ ꯀꯩꯅꯣꯗꯨꯅꯤ꯫ ꯑꯩꯈꯣꯏꯅ ꯇꯁꯦꯡꯕꯒꯤꯗꯤ ꯑꯩꯈꯣꯏꯅ ꯁꯨꯔꯤꯕ ꯊꯕꯛꯁꯤꯗ ꯁꯤꯒꯨꯝꯕ ꯑꯦꯋꯥꯔꯗ ꯑꯃ ꯐꯪꯕ ꯌꯥꯏꯒꯁꯦ ꯊꯣꯏꯅ ꯈꯜꯂꯨꯕꯖꯥꯠ ꯅꯠꯇꯦꯕ꯫ ꯑꯩꯈꯣꯏꯗꯤ ꯁꯤꯗꯅꯕꯗꯨꯅꯦꯕ ꯍꯣꯠꯅꯔꯤꯁꯦ꯫ ꯑꯗꯨꯕꯨ ꯍꯧꯖꯤꯛꯁꯦ ꯑꯩꯈꯣꯏ ꯁꯨꯃꯥꯏꯅ ꯁꯨꯖꯔꯤꯕ ꯃꯌꯥꯝꯁꯤ ꯃꯁꯛ ꯈꯪꯕꯤꯔꯛꯄ, ꯑꯗꯩ ꯑꯩꯗ ꯅꯠꯇꯅ ꯑꯇꯣꯞꯄ ꯃꯌꯥꯝ ꯑꯃꯁꯨ ꯁꯨꯔꯤꯕꯁꯤꯡꯁꯦ, ꯃꯔꯝꯁꯦ ꯁꯦꯜꯐ ꯑꯦꯝꯄ꯭ꯂꯣꯏꯁꯨ ꯑꯣꯏꯕ, ꯑꯗꯒꯤ ꯑꯃꯨꯛ ꯑꯩꯈꯣꯏ ꯁꯤꯒꯤ ꯃꯁꯤꯡꯁꯦ ꯌꯥꯝꯃꯛꯑꯒꯗꯤ, ꯑꯗꯒꯤ ꯃꯄꯥꯟꯂꯣꯝꯗꯒꯤꯁꯨ ꯗꯤꯃꯥꯟꯁꯦ ꯍꯧꯖꯤꯛꯁꯦ ꯌꯥꯝ ꯂꯩꯔꯛꯄ꯫ ꯑꯗ ꯑꯩꯈꯣꯏꯁꯤꯁꯨ ꯍꯥꯟꯅꯗꯤ ꯗꯤꯃꯥꯟꯁꯦ, ꯍꯥꯟꯅ ꯃꯄꯥꯟꯗ ꯀꯩꯗ ꯊꯥꯕꯤꯔꯤꯉꯩꯗꯗꯤ ꯗꯤꯃꯥꯟꯁꯦ ꯌꯥꯝ ꯂꯩꯔꯝꯕ꯫ ꯑꯗꯨꯗꯒꯤ ꯃꯇꯦꯛ ꯈꯔ ꯑꯩꯈꯣꯏꯅ ꯌꯨꯝꯒ ꯄꯥꯜꯂꯛꯄ ꯃꯇꯝ ꯑꯗꯨꯋꯥꯏꯗꯗꯤ ꯑꯃꯨꯛ ꯃꯥꯔꯀꯦꯠꯁꯦ ꯑꯃꯨꯛ ꯋꯥꯔꯝꯃꯤ꯫ ꯍꯧꯖꯤꯛꯇꯤ ꯌꯥꯝ ꯐꯔꯦ꯫ ꯑꯩꯈꯣꯏꯅ ꯁꯨꯔꯒ ꯂꯥꯏꯕꯛ ꯊꯤꯔꯤꯁꯦ ꯁꯨꯕꯤꯅꯕ ꯂꯩꯔꯛꯇ꯭ꯔꯀꯥꯟꯗ, ꯂꯣꯏꯅꯃꯛ ꯍꯤꯡꯗꯧ ꯃꯥꯟꯗꯦ ꯁꯤ ꯁꯨꯔꯒꯗꯤ ꯍꯥꯏꯅ ꯇꯣꯛꯈ꯭ꯔꯀꯥꯟꯗ ꯍꯧꯖꯤꯛꯁꯦ ꯗꯤꯃꯥꯟ ꯑꯃꯨꯛ ꯂꯩꯔꯛꯏꯅꯦꯕ꯫ ꯑꯗꯨꯅ ꯍꯧꯖꯤꯛꯁꯦ ꯑꯅꯧꯕ ꯌꯥꯝ ꯁꯦꯝꯒꯠꯄꯒꯤ ꯗꯔꯀꯥꯔ ꯂꯩꯕ꯫ ꯑꯗꯩ ꯍꯧꯖꯤꯛꯁꯦ ꯑꯃꯨꯛ ꯂꯥꯛꯏꯁꯦ, ꯑꯩꯈꯣꯏꯒꯤ ꯀꯜꯆꯔꯁꯦ ꯄ꯭ꯔꯤꯖꯥꯕ ꯇꯧꯕꯗ, ꯃꯄꯥꯟꯂꯣꯝꯗ ꯑꯣꯏꯔꯣ, ꯃꯅꯤꯄꯨꯔꯗ ꯑꯣꯏꯔꯣ, ꯄ꯭ꯔꯤꯖꯥꯕ ꯇꯧꯕꯗ ꯑꯩꯈꯣꯏꯒꯤ ꯁꯤꯒꯤ ꯑꯥꯔꯠꯁꯤꯅ ꯈꯤꯇꯪ ꯃꯇꯦꯡ ꯈꯔꯗꯤ ꯑꯣꯏꯌꯦꯅ ꯂꯧꯅꯔꯛꯄ꯫ ꯁꯤꯗꯒꯤꯅꯦ ꯑꯩꯈꯣꯏ ꯍꯧꯖꯤꯛꯇꯤ ꯈꯤꯇꯪ, ꯍꯥꯟꯅꯗꯒꯤꯗꯤ ꯍꯧꯖꯤꯛ ꯌꯥꯝ ꯐꯔꯦ꯫ ꯌꯥꯝ ꯅꯨꯡꯉꯥꯏ ꯇꯥꯖꯕ ꯃꯇꯝꯗ ꯑꯣꯖꯥ꯫ ꯑꯗꯣ ꯍꯧꯖꯤꯛ ꯐꯥꯎꯒꯤ ꯑꯣꯏꯅ ꯑꯩꯈꯣꯏꯅ ꯁꯤꯒꯤ ꯁꯤꯟꯐꯝꯁꯤꯗ ꯍꯥꯏꯕ ꯇꯥꯔꯦ, ꯑꯣꯖꯥ ꯑꯣꯖꯥ ꯊꯥꯔꯀꯥꯟꯗ ꯍꯥꯏꯕ ꯇꯥꯔꯦ, ꯑꯩꯈꯣꯏꯒꯤ ꯑꯥꯔꯇꯤꯁ ꯀꯌꯥꯃꯨꯛꯀꯗꯤ ꯁꯤꯒꯤ ꯁꯤꯟꯐꯝꯁꯤꯗ ꯑꯩꯈꯣꯏꯅ ꯁꯨꯕꯤꯔꯤ ꯍꯧꯖꯤꯛ? ꯍꯧꯖꯤꯛꯁꯤ ꯌꯥꯝꯗ꯭ꯔꯕꯅꯤ꯫ ꯍꯧꯖꯤꯛꯁꯤ ꯌꯥꯝꯗ꯭ꯔꯕꯅꯦꯗꯤ ꯑꯩꯈꯣꯏ ꯕꯕꯥꯒꯤ ꯕꯦꯆꯇ ꯑꯝꯇ ꯂꯩꯇ꯭ꯔꯦ꯫ ꯑꯗꯒꯤ ꯑꯩꯈꯣꯏꯒꯤꯗ ꯑꯩꯈꯣꯏ ꯐꯦꯃꯤꯂꯤ ꯂꯣꯏ ꯁꯨꯔꯝꯃꯤ꯫ ꯏꯆꯤꯟ ꯏꯅꯥꯎꯁꯤꯡ ꯂꯣꯏ ꯇꯣꯛꯈ꯭ꯔꯦ꯫ ꯑꯗꯒꯤ ꯑꯩꯈꯣꯏ ꯃꯤ ꯑꯍꯨꯝ ꯃꯔꯤ, ꯍꯥꯏꯗꯤ ꯑꯥꯔꯇꯤꯁ ꯑꯍꯨꯝ ꯃꯔꯤꯗ ꯍꯦꯟꯅ ꯁꯨꯗ꯭ꯔꯦ꯫ ꯑꯗꯨꯝ ꯄꯣꯠꯁꯤ ꯑꯥꯔꯇꯤꯁ ꯑꯍꯨꯝ ꯃꯔꯤꯁꯤꯁꯨ ꯃꯄꯨꯡ ꯑꯣꯏꯅ ꯍꯤꯡꯅꯕ ꯁꯨꯔꯤꯁꯦ ꯑꯩ ꯈꯛꯇ ꯉꯥꯏꯁꯤꯜꯂꯛꯑꯦ꯫ ꯑꯇꯩꯁꯤꯗꯤ ꯁꯤꯗꯒꯤ ꯊꯣꯛꯈꯤꯕ ꯑꯉꯥꯡꯁꯤꯡꯗꯨ ꯁ꯭ꯀꯜꯞꯆꯔꯗꯩ ꯂꯥꯛꯄ ꯑꯣꯏꯕ꯫ ꯑꯗꯨꯅ ꯃꯣꯏꯒꯤ ꯀꯩꯅꯣꯁꯦ, ꯁ꯭ꯀꯜꯞꯆꯔꯒꯤ ꯑꯣꯏꯕ ꯃꯨꯔꯇꯤ ꯑꯆꯧꯕ ꯂꯥꯛꯑꯒꯗꯤ ꯑꯗꯣꯝꯗ ꯑꯗꯨꯝ ꯆꯠꯈꯤꯕ꯫ ꯑꯗꯒꯤ ꯍꯣꯏ, ꯁꯨꯗꯕꯗꯤ ꯅꯠꯇꯦ, ꯃꯣꯏ ꯑꯗꯨꯝ ꯁꯨꯏ꯫ ꯑꯗꯒꯤ ꯈ꯭ꯋꯥꯏ ꯂꯥꯏꯕꯛ ꯊꯤꯅ ꯑꯉꯥꯡꯁꯤꯡꯗꯨ ꯃꯌꯨꯝ ꯃꯀꯩ ꯄꯥꯜꯂꯒ ꯑꯉꯥꯡ ꯅꯨꯄꯤ ꯌꯥꯎꯔꯛꯄꯒꯤ ꯌꯥꯝ ꯆꯤꯟꯕ ꯃꯇꯝ ꯑꯣꯏꯁꯤꯜꯂꯛꯄ꯫ ꯑꯗꯨꯅ ꯃꯣꯏꯁꯦ ꯍꯧꯖꯤꯛꯁꯦ ꯁꯨꯕꯁꯤ ꯈꯤꯇꯪ ꯇꯞꯊꯩ꯫ ꯑꯗꯨ ꯑꯣꯏꯔꯒꯁꯨ ꯃꯣꯏꯅ ꯈꯤꯇꯪ ꯀꯣꯝꯃꯛꯄ ꯃꯇꯝ, ꯍꯥꯏꯗꯤ ꯑꯉꯥꯡ ꯅꯨꯄꯤ ꯆꯥꯎꯔꯛꯄ ꯃꯇꯝꯗꯗꯤ ꯃꯣꯏꯁꯨ ꯁꯤꯒꯤ ꯁꯤꯟꯐꯝꯁꯤꯗ ꯑꯗꯨꯝ ꯃꯥꯏꯄꯨꯅꯅ ꯆꯪꯉꯛꯀꯅꯤꯅ ꯑꯩ ꯑꯥꯁꯥ ꯇꯧꯏ꯫ ꯍꯣꯏ, ꯑꯗꯣ ꯑꯩꯈꯣꯏꯅ ꯉꯁꯤ ꯌꯦꯡꯖꯔꯤꯕ ꯃꯌꯥꯝꯁꯤꯗ ꯍꯥꯏꯕ ꯇꯥꯔꯦ, ꯑꯩꯈꯣꯏꯒꯤ ꯚ꯭ꯌꯨꯋꯔꯁ ꯃꯌꯥꯝꯁꯤꯒꯤ ꯃꯔꯛꯁꯤꯗꯁꯨ ꯑꯣꯖꯥ, ꯀꯂꯥ ꯑꯁꯤꯕꯨ ꯇꯝꯖꯅꯤꯡꯕ ꯑꯗꯨꯒꯨꯝꯕ ꯃꯤ ꯃꯌꯥꯝ ꯑꯃꯈꯛꯇꯤ ꯃꯌꯥꯝ ꯂꯩꯔꯝꯒꯗꯕ ꯃꯥꯜꯂꯦ ꯑꯣꯖꯥ꯫ ꯑꯗꯣ ꯁꯤꯒꯤꯁꯦ ꯑꯩꯈꯣꯏꯅ ꯀꯗꯥꯏꯗ ꯇꯝꯕ ꯌꯥꯏ? ꯑꯣꯖꯥ, ꯑꯩꯅ ꯁꯨꯝ ꯌꯦꯡꯖꯕ ꯃꯇꯝꯗ, ꯑꯇꯣꯞꯄ ꯑꯥꯔꯇꯤꯁ ꯃꯌꯥꯝ ꯁꯨꯝ ꯌꯦꯡꯖꯕ ꯃꯇꯝꯗ ꯑꯩꯈꯣꯏꯅ ꯁꯨꯃꯥꯏ ꯁꯨꯃꯥꯏꯅ ꯇꯧꯔꯀꯥꯟꯗ ꯄ꯭ꯔꯣꯁꯦꯁꯁꯤ ꯈꯤꯇꯪ ꯈꯪꯉꯀꯥꯟꯗ ꯁꯨꯃꯥꯏꯅ ꯇꯧꯈꯤꯕꯅꯦ, ꯁꯤꯒꯤꯁꯦ ꯑꯦꯋꯥꯔꯗ ꯊꯥꯕ ꯌꯥꯔꯝꯃꯦ ꯈꯣꯠꯂꯝꯃꯦ ꯀꯥꯏꯅ ꯑꯥꯔꯇꯤꯁ ꯈꯔꯅꯁꯨ ꯑꯗꯨꯝ ꯑꯦꯋꯥꯔꯗ ꯑꯗꯨꯝ ꯊꯥꯕꯒꯨꯝꯕ꯫ ꯑꯗꯨꯕꯨ ꯑꯣꯖꯥꯒꯤ ꯋꯥꯔꯛꯁꯤꯒ ꯑꯩꯈꯣꯏꯅ ꯀꯝꯄꯦꯌꯔ ꯇꯧꯕ ꯃꯇꯝꯗꯗꯤ, ꯑꯣꯖꯥ, ꯑꯩꯈꯣꯏꯅ ꯀꯩꯅꯣꯒꯤ ꯃꯍꯥꯚꯥꯔꯠꯀꯤ ꯆꯀ꯭ꯔꯕ꯭ꯌꯨꯍ ꯆꯪꯈ꯭ꯔꯒ ꯊꯣꯛꯂꯛꯄ ꯌꯥꯗꯕꯒꯤ ꯃꯑꯣꯡꯗ ꯍꯥꯐ ꯈꯛꯇꯪ ꯇꯥꯔꯀꯥꯟꯗ ꯑꯩꯈꯣꯏꯅ ꯐꯨꯜ ꯑꯣꯏꯗꯕꯗꯣ, ꯑꯗꯨꯒꯤ ꯃꯑꯣꯡ ꯑꯃꯈꯛꯇꯤ ꯑꯩꯅ ꯑꯗꯨꯝ ꯎꯖꯕ ꯍꯥꯏꯕ ꯇꯥꯔꯦ꯫ ꯁꯤꯒꯤꯁꯦ ꯍꯦꯟꯅ ꯃꯄꯨꯡ ꯐꯥꯅ, ꯍꯦꯟꯅ ꯃꯁꯛ ꯊꯣꯛꯅ ꯑꯣꯖꯥꯒꯤ ꯁꯨꯃꯥꯏꯅ ꯐꯖꯅ ꯁꯦꯝꯕ ꯌꯥꯅꯕꯒꯤꯗꯃꯛꯇ ꯇꯝꯐꯝ ꯈꯣꯠꯐꯝꯁꯦ ꯁꯤꯗꯤ ꯀꯃꯥꯏ ꯀꯃꯥꯏꯅ ꯇꯧꯔꯤ, ꯀꯗꯥꯏꯗ ꯀꯟꯇꯦꯛ ꯇꯧꯅꯤ ꯍꯥꯏꯕꯗꯨꯁꯨ ꯍꯥꯏꯕꯤꯔꯝꯃꯨ꯫ ꯇꯝꯐꯝꯁꯦ ꯍꯧꯖꯤꯛꯁꯦ ꯁꯤꯒꯤ ꯑꯥꯔꯠ ꯐꯣꯝꯁꯤꯒꯤ ꯑꯣꯏꯅꯗꯤ ꯍꯣꯏ, ꯑꯩꯒꯤꯗꯒꯤ ꯑꯉꯥꯡ ꯈꯔ ꯊꯣꯛꯈꯤꯕ, ꯑꯗꯒꯤ ꯆꯨꯝꯃꯦ, ꯍꯧꯖꯤꯛꯀꯤ ꯑꯦꯋꯥꯔꯗꯀꯤ ꯃꯇꯥꯡ ꯑꯃ꯫ ꯑꯦꯋꯥꯔꯗꯁꯦ ꯑꯩꯈꯣꯏ ꯗꯣꯜ ꯃꯦꯀꯤꯡ, ꯑꯩꯈꯣꯏꯁꯦ ꯗꯣꯜ ꯃꯦꯀꯤꯡꯒꯤ ꯃꯅꯨꯡꯗꯗꯤ ꯆꯦꯜꯂꯦ, ꯐꯤꯜꯁꯦꯀꯣ꯫ ꯑꯥꯔꯠ ꯑꯣꯏꯔꯒ ꯑꯥꯔꯠꯁꯤꯗ ꯗꯣꯜ ꯃꯦꯀꯤꯡ ꯑꯥꯔꯠ ꯍꯥꯏꯕꯅꯤ꯫ ꯑꯗ ꯗꯣꯜ ꯃꯦꯀꯤꯡꯁꯤꯗ ꯑꯩꯈꯣꯏꯒꯤ ꯁꯤꯒꯤ ꯑꯥꯔꯠ ꯐꯣꯝꯁꯤꯗ ꯑꯩꯈꯣꯏꯒꯤ ꯍꯧꯖꯤꯛꯅ ꯑꯩꯈꯣꯏꯒꯤ ꯍꯦꯟꯂꯨꯝ ꯑꯦꯟ ꯇꯦꯛꯁꯇꯥꯏꯜ ꯍꯥꯏꯕ ꯏꯟꯗꯁꯇ꯭ꯔꯤ ꯗꯤꯄꯥꯔꯠꯃꯦꯟꯒꯤ ꯑꯣꯏꯅ ꯑꯩꯈꯣꯏ ꯆꯍꯤꯒꯤ ꯑꯣꯏꯅ ꯁꯛꯈꯪꯕꯤꯕ ꯑꯦꯋꯥꯔꯗ ꯑꯃ, ꯑꯩꯈꯣꯏꯒꯤ ꯁ꯭ꯇꯦꯠ ꯑꯦꯋꯥꯔꯗ ꯍꯥꯏꯅ ꯑꯃ ꯄꯤꯌꯦ꯫ ꯑꯗꯩꯗ ꯑꯩꯈꯣꯏꯅ ꯍꯥꯏꯐꯦꯠ ꯁꯨꯝ ꯍꯪꯖꯀꯥꯟꯗꯁꯨ, ꯗꯣꯜ ꯃꯦꯀꯤꯡꯁꯤꯗ ꯁ꯭ꯇꯦꯠ ꯑꯦꯋꯥꯔꯗꯤꯁꯦ ꯐꯅ ꯌꯥꯝꯃꯦ꯫ ꯑꯗꯨꯒ ꯑꯩꯈꯣꯏꯁꯨ ꯉꯛꯏꯅꯦ, ꯀꯩꯅꯣ ꯍꯥꯏꯕꯨ, ꯑꯦꯋꯥꯔꯗꯤ ꯃꯌꯥꯝ ꯑꯃꯗꯤ ꯂꯩꯔꯝꯃꯦꯕ, ꯑꯗꯨꯒ ꯊꯕꯛꯇꯤ ꯁꯨꯔꯝꯗꯕ꯫ ꯑꯗꯨꯅ ꯃꯁꯤꯃ ꯀꯅꯥꯅ ꯁꯣꯏꯔꯤꯅꯣꯗꯤ ꯈꯪꯗ꯭ꯔꯦ꯫ ꯃꯔꯝꯗꯤ ꯃꯥꯒꯤ ꯄꯣꯠꯁꯦ ꯁꯥꯔꯒꯗꯤ ꯊꯥꯒꯠꯂꯛꯏꯅꯦ꯫ ꯊꯥꯒꯠꯂꯛꯏꯗꯨꯗ ꯒꯚꯔꯟꯃꯦꯟꯠꯅ ꯌꯥꯔꯦꯅ ꯃꯥꯁꯦ ꯁꯛꯈꯪꯉꯛꯏꯅꯦ꯫ ꯑꯩꯈꯣꯏ ꯃꯥꯁꯦ ꯑꯣꯅꯔ ꯇꯧꯔꯛꯏꯅꯦ꯫ ꯑꯗꯨꯒꯁꯨ ꯑꯩꯈꯣꯏꯅ ꯄꯣꯠꯇꯨꯃ ꯍꯤꯡꯅꯕ ꯍꯣꯠꯅꯕꯗꯤ ꯑꯣꯏꯗꯕ꯫ ꯑꯩꯈꯣꯏ ꯁꯤꯗꯒꯤ ꯊꯣꯛꯈꯤꯕ ꯑꯉꯥꯡꯁꯨ ꯁ꯭ꯇꯦꯠ ꯑꯦꯋꯥꯔꯗ ꯐꯪꯈꯤꯕ ꯑꯩꯒꯤꯗꯒꯤ ꯊꯣꯛꯈꯤꯕꯗ ꯑꯩꯈꯣꯏꯒꯤ ꯃꯔꯤ, ꯃꯉꯥ, ꯇꯔꯨꯛꯀꯨꯝꯕ ꯂꯩꯔꯦ꯫ ꯑꯗ ꯂꯩꯔꯒꯁꯨ ꯃꯣꯏ ꯅꯍꯥꯅꯤꯅ ꯏꯝꯄ꯭ꯂꯣꯏ ꯑꯣꯏꯈꯤꯕ ꯌꯥꯎꯔꯦ꯫ ꯏꯝꯄ꯭ꯂꯣꯏ ꯑꯣꯏꯈꯤꯕ ꯃꯇꯝꯗ ꯃꯥꯒꯤ ꯑꯦꯋꯥꯔꯗꯇꯨ ꯑꯗꯨꯝ ꯃꯥꯡꯉꯕꯅꯤ꯫ ꯑꯗꯒꯤ ꯑꯃꯨꯛ ꯈ꯭ꯋꯥꯏ ꯃꯔꯨ ꯑꯣꯏꯅ ꯑꯩꯈꯣꯏꯒꯤ ꯍꯧꯖꯤꯛꯁꯦ ꯑꯩꯈꯣꯏꯒꯤ ꯍꯦꯟꯂꯨꯝ ꯑꯦꯟ ꯇꯦꯛꯁꯇꯥꯏꯜꯒꯤꯁꯨ ꯈꯤꯇꯪ ꯃꯣꯏꯒꯤꯗ ꯁꯤꯁꯇꯦꯝꯗꯣ ꯈꯤꯇꯪ ꯁꯣꯏꯕꯗꯧꯅ ꯂꯩꯕꯗꯧꯅ ꯑꯃꯁꯨ ꯂꯩꯕ꯫ ꯑꯩꯈꯣꯏꯒꯤ ꯁꯝꯅ ꯐꯥꯏꯕꯔ ꯒ꯭ꯂꯥꯁꯀꯤ ꯀꯩꯅꯣꯗ ꯁ꯭ꯇꯦꯆꯨ ꯑꯃ ꯊꯥꯒꯠꯂꯒꯁꯨ ꯗꯣꯜꯒꯤ, ꯗꯣꯜ ꯑꯦꯟ ꯇꯣꯏꯒꯤ ꯃꯅꯨꯡ ꯆꯜꯍꯟꯕ꯫ ꯑꯗ ꯑꯦꯋꯥꯔꯗꯇꯤ ꯑꯗꯨꯝ ꯄꯤꯈꯤꯕ꯫ ꯑꯗꯨꯒ ꯃꯥ ꯁ꯭ꯀꯜꯞꯆꯔꯗꯤ ꯇꯧꯔꯕꯅꯤꯅ ꯃꯥꯒꯤ ꯄꯣꯠꯇꯨꯗꯤ ꯑꯗꯨꯝ ꯐꯖꯔꯅꯤꯗꯅ꯫ ꯑꯗꯨꯒ ꯇꯧꯕꯇꯕꯨ ꯑꯄꯤꯛꯄ ꯄꯣꯠꯇꯨꯗ ꯃꯥꯔꯀꯦꯠ ꯇꯧꯅꯕꯒꯤ, ꯃꯗꯨꯅ ꯍꯤꯡꯅꯕꯒꯤ ꯍꯣꯠꯅꯕꯗꯤ ꯑꯣꯏꯗꯕ꯫ ꯑꯗꯨꯒ ꯑꯦꯋꯥꯔꯗꯇꯨꯗꯤ ꯗꯣꯜ ꯑꯦꯟ ꯇꯣꯏ ꯃꯅꯨꯡ ꯑꯗꯨꯝ ꯆꯟꯈꯤꯕ꯫ ꯑꯗꯨꯒ ꯑꯗꯨ ꯑꯁꯨꯕ ꯃꯤꯗꯤ ꯂꯩꯇꯕ꯫ ꯁꯤꯅꯤ ꯑꯩꯈꯣꯏꯒꯤꯗ ꯈꯤꯇꯪ ꯂꯥꯏꯕꯛ ꯊꯤꯔꯤꯁꯦ꯫ ꯑꯗꯨꯒ ꯇꯝꯅꯤꯡꯕ, ꯍꯧꯖꯤꯛꯀꯤ ꯇꯝꯅꯤꯡꯕꯒꯤ ꯃꯇꯥꯡꯗꯨꯗꯤ ꯑꯩꯒꯤꯗ ꯇꯝꯈꯤꯕ ꯑꯉꯥꯡꯁꯤꯡ ꯑꯦꯋꯥꯔꯗꯁꯤꯡ ꯐꯪꯈꯤꯕ ꯈꯣꯠꯈꯤꯕ ꯂꯩꯔꯦ꯫ ꯑꯗꯩ ꯑꯗꯨꯒꯤ ꯇꯝꯈꯤꯕꯁꯤꯡꯁꯦ ꯑꯩꯒꯤꯗ ꯂꯥꯛꯀꯥꯟꯗ ꯍꯧꯖꯤꯛꯁꯨ ꯑꯗꯨꯝ ꯇꯝꯅꯤꯡꯉꯦꯅ, ꯀꯅꯥꯒꯨꯝꯕ ꯈꯔ ꯇꯝꯅꯤꯡꯉꯦꯅ ꯍꯥꯏ ꯀꯥꯟꯗ ꯑꯩ ꯐꯤꯁꯨ ꯂꯧꯗꯦ, ꯑꯩ ꯏꯚꯟ ꯃꯦꯇꯔꯤꯌꯦꯜ ꯐꯥꯎ ꯑꯩꯅ ꯄꯨꯊꯣꯛꯑ ꯇꯝꯕꯤꯕꯅꯤ꯫ ꯃꯔꯝꯗꯤ ꯁꯤꯒꯤ ꯑꯥꯔꯠꯁꯦ ꯑꯩ ꯍꯤꯡꯍꯟꯅꯤꯡꯕꯒꯤ ꯑꯩꯉꯣꯟꯗ ꯌꯥꯝ ꯆꯥꯎꯅ ꯑꯩꯉꯣꯟꯗ ꯃꯁꯤ ꯍꯤꯡꯗ ꯌꯥꯗꯦ ꯍꯥꯏꯕ ꯑꯃ ꯂꯩꯕ꯫ ꯑꯗꯨꯅ ꯇꯝꯃꯝꯃꯒ ꯇꯝꯕ ꯂꯣꯏꯗ꯭ꯔꯤꯉꯩꯗ ꯍꯧꯖꯤꯛ ꯈꯤꯇꯪ ꯂꯣꯏꯔꯦꯅ ꯑꯩꯈꯣꯏꯒꯤ ꯑꯉꯥꯡꯁꯤꯡ ꯑꯣꯏꯔꯣ ꯑꯃ ꯑꯣꯏꯔꯣ ꯄꯩꯁꯥꯒꯤ ꯗꯔꯀꯥꯔꯁꯦ ꯌꯥꯝ ꯑꯣꯏꯔꯛꯄꯁꯦ꯫ ꯑꯗꯨꯅ ꯇꯝꯕ ꯃꯄꯨꯡ ꯐꯥꯗ꯭ꯔꯤꯉꯩꯗ ꯌꯣꯟꯅꯕꯒꯤ ꯍꯥꯟꯅ ꯍꯦꯛꯇ ꯂꯥꯛꯈꯤꯕ꯫ ꯑꯗꯨꯅ ꯉꯁꯥꯏ ꯄꯣꯠꯁꯤꯒꯤ ꯀ꯭ꯋꯥꯂꯤꯇꯤꯁꯦ ꯋꯥꯠꯄ꯫ ꯑꯗꯨꯅ ꯄꯣꯠꯁꯦ ꯑꯩꯈꯣꯏꯅ ꯉꯁꯥꯏ ꯃꯣꯏ ꯅꯣꯏ ꯃꯥꯔꯀꯦꯠ ꯇꯧꯒꯦ ꯍꯥꯏꯔꯒꯗꯤ ꯃꯄꯨꯡ ꯐꯥꯅ ꯍꯩꯈꯣ꯫ ꯑꯗꯨꯒ ꯃꯥꯔꯀꯦꯠ ꯇꯧꯅꯕ ꯍꯣꯠꯅꯧ꯫ ꯃꯥꯔꯀꯦꯠ ꯇꯧꯕ ꯍꯥꯏꯁꯤꯗꯤ ꯄꯣꯠꯁꯦ ꯑꯩꯅ ꯃꯥꯔꯀꯦꯠ ꯇꯧꯖꯒꯦꯅ ꯊꯤꯗꯧ ꯅꯠꯇꯦ꯫ ꯃꯤꯅ ꯄꯣꯠꯇꯨꯒꯤ ꯃꯒꯨꯟ ꯇꯧꯔꯀꯥꯟꯗ ꯊꯤꯔꯛꯀꯗꯧꯅꯤ꯫ ꯅꯣꯏꯅ ꯊꯤꯒꯅꯨ ꯍꯥꯏꯕꯅꯤ꯫ ꯄꯣꯠꯇꯨ ꯐꯖꯔꯗꯤ ꯑꯗꯨꯝ ꯂꯥꯛꯆꯕꯅꯤ꯫ ꯍꯥꯏꯅ ꯑꯗꯨꯒꯤ ꯄꯣꯠꯇꯨꯃ ꯈꯤꯇꯪ ꯁꯤꯗ ꯑꯃ ꯂꯩ꯫ ꯑꯗꯨꯒ ꯍꯧꯖꯤꯛꯁꯨ ꯇꯝꯅꯤꯡꯕ ꯃꯤꯁꯤꯡꯒꯤꯗꯃꯛꯇꯗꯤ ꯑꯩꯒꯤꯗ ꯂꯥꯛꯑꯒ ꯇꯝꯕꯗ ꯑꯩꯗꯤ ꯑꯗꯨꯝ ꯑꯩ ꯐ꯭ꯔꯤ ꯉꯥꯛꯇꯅꯤ꯫ ꯌꯥꯝ ꯅꯨꯡꯉꯥꯏꯌꯦ ꯇꯥꯖꯕ ꯃꯇꯝꯗ, ꯍꯥꯏꯕꯗꯤ ꯀꯠꯊꯣꯛꯄ ꯑꯃꯒ ꯂꯣꯏꯅꯅ ꯑꯣꯖꯥꯅ ꯁꯨꯃꯥꯏꯅ ꯈꯣꯡꯖꯪ ꯆꯪꯁꯤꯟꯕꯤꯔꯛꯄꯁꯦ ꯍꯥꯏꯕ ꯇꯥꯔꯦ꯫ ꯁꯤꯅꯁꯨ ꯑꯩꯈꯣꯏꯒꯤ ꯚꯥꯔꯠ ꯁꯔꯀꯥꯔꯅꯁꯨ ꯑꯣꯖꯥꯁꯦ ꯁꯛꯈꯪꯕꯤꯕꯁꯨ ꯑꯣꯏꯔꯝꯕ ꯌꯥꯏ ꯑꯣꯖꯥ꯫ ꯍꯣꯏ꯫ ꯌꯥꯝ ꯅꯨꯡꯉꯥꯏꯖꯩ꯫ ꯑꯗꯣ ꯑꯣꯖꯥ, ꯃꯃꯥꯡꯒꯤ ꯆꯍꯤꯗ ꯑꯩꯈꯣꯏꯅ ꯄꯗꯃ ꯁ꯭ꯔꯤ ꯑꯦꯋꯥꯔꯗꯁꯦ ꯑꯩꯈꯣꯏꯅ ꯈꯨꯗꯣꯜ ꯇꯝꯕꯤꯔꯛꯇꯅ ꯑꯣꯖꯥꯕꯨ ꯏꯀꯥꯏ ꯈꯨꯝꯅꯕ ꯄꯤꯕꯤꯈ꯭ꯔꯦ ꯏꯟꯗꯤꯌꯥꯒꯤ ꯄ꯭ꯔꯦꯁꯤꯗꯦꯟꯠꯅ꯫ ꯑꯗꯨ ꯅꯠꯇꯕ ꯑꯣꯖꯥ, ꯇꯣꯉꯥꯟ ꯇꯣꯉꯥꯟꯕ ꯑꯦꯋꯥꯔꯗ ꯃꯌꯥꯝ ꯑꯃꯈꯛꯁꯨ ꯑꯣꯖꯥ ꯐꯪꯉꯝꯒꯗꯕ ꯃꯥꯜꯂꯦ꯫ ꯑꯗꯨꯒꯤ ꯃꯅꯨꯡꯗꯨꯗ ꯑꯣꯖꯥ, ꯍꯥꯏꯕꯗꯤ ꯃꯆꯪ ꯑꯣꯏꯕ ꯑꯦꯋꯥꯔꯗꯁꯤꯡꯁꯨ ꯈꯤꯇꯪ ꯄꯟꯕꯤꯔꯝꯃꯨ꯫ ꯑꯩꯈꯣꯏꯒꯤ ꯍꯦꯟꯗꯤꯀ꯭ꯔꯥꯐꯠꯁꯀꯤ ꯑꯣꯏꯅꯗꯤ ꯑꯩꯈꯣꯏꯒꯤ ꯁ꯭ꯇꯦꯠꯀꯤ ꯑꯣꯏꯅ ꯁ꯭ꯇꯦꯠ ꯑꯦꯋꯥꯔꯗꯁꯤꯅ ꯈ꯭ꯋꯥꯏ ꯆꯥꯎꯔꯦ꯫ ꯑꯩ ꯃꯁꯤꯒꯤ ꯑꯦꯋꯥꯔꯗꯁꯤꯃ 2005-6ꯇ ꯐꯪꯈ꯭ꯔꯦ꯫ ꯑꯗꯨꯒ ꯑꯗꯒꯤ ꯑꯃꯨꯛ ꯄꯗꯃ ꯂꯥꯛꯏꯁꯤꯅꯤ꯫ ꯑꯗꯨꯒ ꯑꯩꯈꯣꯏꯒꯤ ꯍꯦꯟꯗꯤꯀ꯭ꯔꯥꯐꯠꯁꯀꯤ ꯑꯣꯏꯅ ꯁꯤꯗꯒꯤ ꯁ꯭ꯇꯦꯠ ꯑꯦꯋꯥꯔꯗꯇꯒꯤ ꯈ꯭ꯋꯥꯏ ꯆꯥꯎꯕ ꯑꯦꯋꯥꯔꯗꯁꯤ ꯅꯦꯁꯅꯦꯜ ꯑꯦꯋꯥꯔꯗ ꯍꯥꯏꯅ ꯑꯃ ꯂꯩ꯫ ꯅꯦꯁꯅꯦꯜꯒꯤ ꯂꯦꯚꯦꯜꯗ ꯄꯤꯕ꯫ ꯑꯗꯨꯃꯗꯤ ꯑꯩꯁꯦ ꯐꯪꯕ ꯉꯝꯗ꯭ꯔꯤ꯫ ꯑꯗꯨꯒ ꯑꯃꯨꯛ ꯍꯧꯖꯤꯛꯁꯦ ꯄꯗꯃ ꯐꯪꯖꯤꯜꯂꯛꯑꯕꯅꯤꯅ ꯅꯦꯁꯅꯦꯜ ꯑꯦꯋꯥꯔꯗꯁꯤ ꯊꯥꯕꯗ ꯐꯖꯔꯤꯕ꯭ꯔꯥ ꯐꯖꯗꯕ꯭ꯔꯥ ꯑꯗꯨꯃꯒ ꯈꯤꯇꯪ ꯗꯥꯎꯠ ꯂꯩ꯫ ꯍꯣꯏ꯫ ꯍꯣꯏ, ꯑꯗꯣ ꯑꯣꯖꯥ ꯉꯝꯕꯁꯨ ꯑꯣꯏꯕꯤꯌꯨ ꯍꯥꯏꯖꯒꯦ ꯑꯣꯖꯥ꯫ ꯑꯣꯖꯥ, ꯋꯥꯔꯤ ꯁꯥꯟꯅꯅꯤꯡꯕꯗꯤ ꯑꯩꯈꯣꯏ ꯀꯌꯥ ꯑꯃꯅꯤ, ꯑꯗꯨꯕꯨ ꯑꯩꯈꯣꯏꯒꯤ ꯏꯝꯄꯦꯛ TVꯒꯤ ꯈꯪꯃꯤꯟꯅꯁꯤ ꯃꯅꯤꯄꯨꯔꯁꯤꯅ ꯑꯀꯛꯅꯕ ꯃꯇꯝ ꯑꯣꯏꯕꯅꯤꯅ ꯀꯨꯏꯅ ꯄꯨꯛꯃꯦꯟ ꯄꯥꯎꯃꯤꯟꯅꯕꯒꯤ ꯃꯇꯝꯗꯤ ꯐꯪꯉꯣꯏꯗꯧꯔꯦ ꯑꯣꯖꯥ꯫ ꯑꯣꯖꯥ, ꯊꯧꯔꯝꯁꯤ ꯂꯣꯏꯁꯤꯜꯂꯛꯄ ꯑꯣꯏꯅ ꯍꯥꯏꯕ ꯇꯥꯔꯦ꯫ ꯑꯣꯖꯥ, ꯏꯟꯈꯠꯂꯛꯏꯕ ꯅꯍꯥꯁꯤꯡꯁꯤꯗ, ꯀꯂꯥꯕꯨ ꯄꯥꯝꯖꯕ ꯑꯗꯨꯒꯨꯝꯕ ꯅꯍꯥꯁꯤꯡꯁꯤꯗ ꯑꯣꯖꯥꯒꯤ ꯑꯣꯏꯕ ꯋꯥꯈꯜꯂꯣꯟ, ꯃꯣꯠ ꯈꯤꯇꯪ ꯐꯣꯡꯗꯣꯛꯄꯤꯔꯝꯃꯨ꯫ ꯍꯧꯖꯤꯛꯁꯦ ꯑꯩꯈꯣꯏꯒꯤꯗꯤ ꯃꯇꯝꯁꯤ ꯃꯥꯡꯗ ꯇꯦꯟꯁꯤꯜꯂꯛꯑꯕꯅꯤ꯫ ꯑꯗꯨꯅ ꯑꯩꯈꯣꯏꯗ ꯂꯩꯕ ꯑꯥꯔꯠꯁꯦ ꯍꯧꯖꯤꯛꯁꯦ ꯃꯌꯥꯝꯅꯁꯨ ꯈꯪꯕꯤꯔꯛꯄ, ꯑꯗꯒꯤ ꯃꯅꯤꯄꯨꯔꯒꯤ ꯑꯣꯏꯅ ꯃꯅꯤꯄꯨꯔꯒꯤ ꯀꯜꯆꯔꯁꯤ ꯃꯄꯥꯟ ꯂꯝꯗ ꯀꯩꯗ ꯁꯛ ꯇꯥꯛꯄꯗ ꯌꯥꯝ ꯆꯥꯎꯕ ꯑꯩꯈꯣꯏꯒꯤ ꯁꯤꯌꯔ ꯑꯃꯗꯤ ꯑꯩꯈꯣꯏꯒꯤ ꯄꯣꯠꯁꯤꯅꯁꯨ ꯁꯔꯨꯛ ꯌꯥꯔꯤꯕꯅꯤꯅ, ꯀꯜꯆꯔꯁꯤꯕꯨ ꯅꯨꯡꯁꯤꯕ, ꯑꯥꯔꯠꯄꯨ ꯅꯨꯡꯁꯤꯕ ꯅꯍꯥꯁꯤꯡꯅ ꯊꯣꯛꯂꯛꯑꯀꯥꯟꯗ ꯃꯣꯏꯅ ꯄꯨꯊꯣꯛꯄ ꯄꯣꯠꯁꯤꯡꯗꯨꯅ ꯃꯁꯥꯒꯤ ꯁꯦꯜꯐ ꯏꯝꯄ꯭ꯂꯣꯏꯁꯨ ꯑꯣꯏꯕ, ꯑꯗꯨꯒ ꯑꯩꯈꯣꯏꯒꯤ ꯀꯜꯆꯔ ꯉꯥꯛꯄꯗꯁꯨ ꯁꯔꯨꯛ ꯌꯥꯕ, ꯑꯗꯨꯅ ꯑꯗꯨꯒꯨꯝꯕ ꯊꯧꯗꯥꯡꯗꯨ ꯂꯧꯃꯤꯟꯅꯁꯤ, ꯑꯗꯨꯒ ꯁꯦꯟꯊꯣꯛ ꯂꯝꯕꯤꯁꯨ ꯊꯤꯃꯤꯟꯅꯁꯤ ꯍꯥꯏꯕꯁꯤ ꯑꯩ ꯍꯧꯖꯤꯛꯀꯤ ꯍꯧꯔꯛꯂꯤꯕ ꯅꯍꯥꯔꯣꯟꯁꯤꯡꯗ ꯇꯧꯖꯅꯤꯡꯕ ꯑꯄꯤꯜ ꯑꯃꯈꯛ꯫ ꯑꯣꯖꯥ, ꯑꯩꯈꯣꯏ ꯏꯝꯄꯦꯛ TVꯒꯤ ꯃꯥꯏꯀꯩꯗꯒꯤꯁꯨ ꯑꯣꯖꯥꯒꯤ ꯑꯄꯤꯜꯁꯦ ꯄꯨꯝꯅꯃꯛꯇ ꯌꯧꯍꯟꯕ ꯉꯝꯕꯁꯨ ꯑꯣꯏꯖꯒꯦ ꯑꯣꯖꯥ꯫ ꯌꯥꯝ ꯊꯥꯒꯠꯆꯔꯤ ꯑꯣꯖꯥ, ꯑꯣꯖꯥꯒꯤ ꯆꯤꯜꯂꯕ ꯃꯇꯝ ꯀꯌꯥ ꯀꯥꯏꯊꯣꯛꯄꯤꯔꯒ ꯉꯥꯛꯇꯪ ꯑꯣꯏꯔꯕꯁꯨ ꯉꯥꯟꯕꯤꯕꯁꯦ ꯄꯨꯛꯅꯤꯡ ꯂꯧꯁꯤꯡꯁꯨ ꯑꯣꯏꯖꯍꯧꯔꯦ ꯑꯣꯖꯥ꯫ ꯑꯃꯨꯛ ꯍꯟꯅ ꯊꯥꯒꯠꯆꯔꯤ꯫ ꯊꯥꯒꯠꯆꯔꯤ꯫ ꯃꯁꯤꯒ ꯂꯣꯏꯅꯅ ꯏꯝꯄꯦꯛ TVꯅ ꯄꯔꯦꯡ ꯅꯥꯏꯅ ꯁꯤꯟꯗꯣꯛꯆꯔꯤꯕ ꯈꯪꯃꯤꯟꯅꯁꯤ ꯃꯅꯤꯄꯨꯔꯒꯤ ꯊꯧꯔꯝ ꯃꯇꯥꯡ ꯑꯁ꯭ꯋꯥꯏꯗ ꯂꯣꯏꯁꯤꯟꯖꯔꯦ꯫ ꯃꯊꯪꯒꯤ ꯑꯦꯄꯤꯁꯣꯗꯇ ꯑꯅꯧꯕ ꯄꯔꯁꯅꯦꯂꯤꯇꯤ ꯑꯃꯨꯛ ꯄꯨꯗꯨꯅ ꯂꯥꯛꯆꯒꯦ꯫ ꯏꯝꯄꯦꯛ TVꯕꯨ ꯃꯤꯠꯌꯦꯡ ꯇꯥꯗꯨꯅ ꯂꯩꯕꯤꯌꯨ꯫